ꯈꯨꯔꯨꯝꯖꯔꯤ꯫ ꯃꯍꯧꯁꯥꯒꯨꯝ ꯉꯁꯤ ꯀꯣꯐꯤ ꯋꯤꯠ ꯇꯥꯏꯝꯁ ꯑꯣꯐ ꯃꯅꯤꯄꯨꯔꯗ ꯑꯗꯣꯝꯒꯤꯗꯃꯛꯇ ꯒꯦꯁ ꯑꯃꯈꯛ ꯄꯨꯖꯔꯛꯂꯤ꯫ ꯒꯦꯁ ꯑꯁꯤ ꯂꯝꯗꯝ ꯑꯁꯤꯒꯤ ꯃꯇꯝ ꯏꯁꯩꯒꯤ ꯂꯝꯗ ꯁꯛꯅꯥꯏꯔꯕ ꯁꯩꯁꯛꯄ ꯑꯃꯈꯛꯅꯤ꯫ ꯃꯌꯥꯝꯗ ꯁꯣꯏꯗꯅ ꯁꯛ ꯇꯥꯛꯆꯒꯦ, ꯊꯤꯡꯕꯥꯏꯖꯝ ꯕꯤꯄꯤꯟ ꯆꯟꯗ꯭ꯔ꯫ ꯑꯣꯖꯥꯕꯨ ꯑꯍꯥꯟꯕꯃꯛꯇꯗ ꯉꯁꯤ ꯀꯣꯐꯤ ꯋꯤꯠ ꯇꯥꯏꯝꯁ ꯑꯣꯐ ꯃꯅꯤꯄꯨꯔꯒꯤ ꯁ꯭ꯇꯨꯗꯤꯑꯣꯗ ꯇꯔꯥꯝꯅ ꯑꯣꯛꯆꯔꯤ꯫ ꯑꯩꯅꯁꯨ ꯁꯤꯡꯉꯝꯂꯔꯣꯏꯗꯕ ꯂꯃꯟ ꯇꯥꯏꯝꯁ ꯑꯣꯐ ꯃꯅꯤꯄꯨꯔ, ꯇꯣꯝꯁ ꯇꯤꯚꯤꯒꯤ ꯃꯐꯝꯗ ꯑꯩꯅ ꯍꯥꯏꯅꯤꯡꯉꯥꯏ ꯂꯩꯇꯅ ꯅꯨꯡꯉꯥꯏꯕ ꯐꯣꯡꯗꯣꯛꯆꯔꯤ꯫ ꯑꯣꯖꯥ, ꯋꯥꯔꯤꯁꯦ ꯍꯧꯗꯣꯛꯄ ꯑꯣꯏꯅ ꯍꯥꯏꯕ ꯇꯥꯔꯦ, ꯑꯣꯖꯥꯒꯤ ꯐꯦꯃꯤꯂꯤꯒꯤ ꯑꯣꯏꯕ ꯏꯟꯇ꯭ꯔꯣ ꯌꯥꯝ ꯁꯝꯂꯞꯄ ꯕꯦꯛꯒ꯭ꯔꯥꯎꯟ ꯑꯝꯇꯪ ꯊꯝꯕꯤꯌꯨ ꯍꯥꯟꯅ꯫ ꯊꯝꯖꯒꯦ꯫ ꯑꯩ ꯏꯁꯥꯃꯛ ꯊꯤꯡꯕꯥꯏꯖꯝ ꯕꯤꯄꯤꯟ ꯆꯟꯗ꯭ꯔ, ꯑꯗꯨꯒ ꯑꯩꯕꯨ ꯄꯣꯛꯄꯤꯕ ꯄꯟꯊꯧꯒꯤ ꯃꯤꯡꯗꯤ ꯂꯩꯈꯤꯗ꯭ꯔꯦ, ꯊꯤꯡꯕꯥꯏꯖꯝ ꯌꯥꯏꯃ ꯁꯤꯡ꯫ ꯑꯗꯨꯒ ꯑꯩꯒꯤ ꯄꯂꯦꯝ ꯑꯄꯣꯛꯄꯤ ꯏꯃꯥꯅ ꯅꯥꯎꯔꯩꯕꯨꯝ ꯅꯤꯉꯣꯜ, ꯑꯩꯈꯣꯏꯒꯤ ꯊꯤꯡꯕꯥꯏꯖꯝ ꯑꯣꯡꯕꯤ ꯄꯥꯔꯕꯇꯤ, ꯑꯗꯨꯒ ꯂꯩꯀꯥꯏꯗ ꯑꯩꯒꯤ ꯏꯆꯤꯜ ꯏꯅꯥꯎ ꯈꯨꯗꯤꯡꯃꯛꯅ ꯁꯥꯕꯤ ꯁꯥꯕꯤ ꯍꯥꯏꯔꯒ ꯈꯪꯅꯩ꯫ ꯑꯩ ꯏꯁꯥꯃꯛ ꯄꯣꯛꯐꯝꯁꯤ ꯇꯣꯞ ꯑꯋꯥꯡ ꯂꯩꯀꯥꯏ, ꯏꯔꯤꯜ ꯃꯄꯥꯜ, ꯍꯧꯖꯤꯛ ꯍꯧꯖꯤꯛꯅ ꯃꯌꯥꯝꯅ ꯄꯣꯄꯨꯂꯔ ꯑꯣꯏꯕꯤꯔꯤꯕ ꯃꯦꯒꯥ ꯃꯅꯤꯄꯨꯔ ꯁ꯭ꯀꯨꯜ, ꯑꯗꯒꯤ ꯀꯣꯝꯕꯤꯔꯩ ꯒꯥꯔꯗꯦꯟꯒꯤ ꯆꯠꯐꯝꯗꯨꯗꯒꯤ ꯑꯩ ꯁꯣꯝꯗ ꯁꯣꯔꯣꯛꯀꯤ ꯀꯩꯅꯣꯔꯣꯝꯗ ꯔꯥꯏꯠ ꯊꯪꯕꯗ ꯑꯩꯒꯤ ꯇꯣꯞ ꯑꯋꯥꯡ ꯂꯩꯀꯥꯏ ꯏꯔꯤꯜ ꯃꯄꯥꯜꯗ ꯄꯣꯛꯆꯈꯤ꯫ ꯑꯗꯨꯒ ꯍꯧꯖꯤꯛ ꯍꯧꯖꯤꯛꯁꯤꯅ ꯑꯩꯅ ꯄ꯭ꯔꯖꯦꯟꯠ ꯑꯦꯗ꯭ꯔꯦꯁ ꯍꯥꯏꯖꯕ ꯇꯥꯔꯒꯗꯤ ꯂꯝꯁꯥꯡ ꯃꯌꯥꯏ ꯂꯩꯀꯥꯏ, ꯑꯩꯈꯣꯏꯒꯤ ꯂꯥꯏꯁꯤꯡ ꯆꯥꯏꯕꯤ ꯃꯌꯥ, ꯑꯗꯨꯗ ꯑꯩꯒꯤ ꯀꯩꯅꯣꯅ ꯊꯝꯖꯔꯤ꯫ ꯑꯗꯨꯃꯥꯏꯅ ꯇꯧꯗꯅ ꯍꯧꯖꯤꯛꯁꯦ ꯂꯦꯟꯖꯔꯤ꯫ ꯑꯣꯖꯥꯒꯤ ꯇꯣꯉꯥꯟꯕ ꯐꯦꯃꯤꯂꯤꯒꯤ ꯍꯥꯏꯇꯥꯔꯦꯅꯦ, ꯑꯣꯖꯥ ꯌꯨꯝ ꯄꯥꯟꯕꯤꯔꯕꯅꯤꯅ, ꯑꯣꯖꯥꯒꯤ ꯑꯣꯏꯕ ꯄꯥꯔꯇꯤꯀꯨꯂꯔ ꯐꯦꯃꯤꯂꯤꯒꯤ ꯑꯣꯏꯁꯨ ꯈꯤꯇꯪ ꯊꯝꯕꯤꯌꯨ꯫ ꯏꯆꯥ ꯀꯌꯥꯅꯣ, ꯑꯉꯥꯡꯁꯤꯡ ꯀꯩ ꯀꯩ ꯍꯣꯠꯅꯔꯤ ꯍꯥꯏꯕꯗꯣ꯫ ꯑꯗꯨꯒ ꯑꯩꯒꯤ ꯄꯨꯟꯁꯤꯒꯤ ꯑꯣꯏꯅ ꯏꯁꯣꯔꯅ ꯄꯤꯅꯕꯤꯔꯛꯄ ꯑꯩꯒꯤ ꯄꯨꯟꯁꯤꯒꯤ ꯂꯣꯏꯅꯕꯤꯁꯤꯅ ꯑꯣꯏꯅꯥꯝ ꯅꯤꯉꯣꯜ, ꯊꯤꯡꯕꯥꯏꯖꯝ ꯑꯣꯡꯕꯤ, ꯑꯩꯈꯣꯏꯒꯤ ꯂꯤꯟꯊꯣꯏ ꯉꯝꯕꯤ ꯆꯅꯨ, ꯑꯗꯨꯒ ꯑꯩꯒꯤ ꯏꯆꯥꯅꯨꯄꯥ ꯑꯅꯤ, ꯏꯆꯥꯅꯨꯄꯤ ꯑꯃꯅꯤ꯫ ꯑꯗꯨꯒ ꯏꯆꯥꯅꯨꯄꯥ ꯑꯍꯜ ꯑꯁꯤꯅ ꯚꯒꯋꯥꯟ, ꯃꯌꯥꯝꯅ ꯂꯥꯏꯅꯤ ꯂꯥꯏꯅꯤ ꯈꯪꯅꯕꯤꯕ ꯁꯇ꯭ꯌ ꯁꯥꯏ ꯕꯥꯕꯥ ꯍꯥꯏꯅ ꯈꯪꯅꯕ ꯑꯗꯨꯒꯨꯝꯕ ꯑꯟꯙ꯭ꯔ ꯄ꯭ꯔꯗꯦꯁꯀꯤ ꯄꯨꯇꯄꯥꯔꯇꯤ ꯍꯥꯏꯕ ꯖꯒꯥꯁꯤꯗ ꯁꯤꯟꯁ 2005ꯇꯒꯤ ꯍꯧꯖꯤꯛ ꯐꯥꯎꯕꯗ ꯃꯍꯥꯛꯁꯦ ꯚꯒꯋꯥꯟꯅ ꯊꯝꯕꯤꯗꯅ, ꯀ꯭ꯂꯥꯁ 1ꯗꯒꯤ ꯇꯝꯕꯤꯔꯛꯄꯗꯨꯅ ꯍꯧꯖꯤꯛ ꯕꯤꯀꯣꯝ ꯁꯦꯀꯦꯟ ꯏꯌꯔ, ꯐꯥꯏꯅꯦꯜ ꯏꯌꯔ ꯂꯣꯏꯔꯦ꯫ ꯍꯧꯖꯤꯛ ꯍꯧꯖꯤꯛ ꯃꯍꯥꯛ ꯊꯔꯗ ꯏꯌꯔꯒꯤ ꯑꯦꯄꯤꯌꯔ ꯇꯧꯒꯗꯧꯔꯤ꯫ ꯑꯗꯨꯒ ꯑꯅꯤꯁꯨꯕ ꯏꯆꯥꯅꯨꯄꯥ ꯑꯁꯤꯅ ꯃꯤꯊꯣꯏꯕ ꯊꯤꯡꯕꯥꯏꯖꯝ, ꯍꯧꯖꯤꯛ ꯒꯦꯠꯋꯦꯜ ꯏꯪꯂꯤꯁ ꯁ꯭ꯀꯨꯜꯁꯤꯗ ꯃꯍꯥꯛ ꯍꯧꯖꯤꯛ ꯀ꯭ꯂꯥꯁ 9 ꯃꯥ ꯍꯧꯖꯤꯛ ꯀꯥꯔꯦ꯫ ꯑꯗꯨꯒ ꯃꯍꯥꯛ ꯃꯁꯥꯃꯛꯁꯨ ꯏꯁꯩꯒꯤ ꯅꯣꯂꯦꯖꯁꯦ ꯃꯍꯥꯛ ꯍꯟꯗꯛꯇ ꯔꯤꯁꯦꯟꯠꯂꯤ ꯃꯍꯥꯛꯅ ꯏꯁꯩ ꯑꯃ ꯑꯅꯧꯕ ꯑꯃ ꯁꯨꯔ ꯀꯝꯄꯣꯖ ꯇꯧꯕ ꯍꯧꯔꯦ꯫ ꯏꯆꯥꯅꯨꯄꯥꯁꯦ, ꯏꯆꯥꯅꯨꯄꯥ ꯁꯦꯀꯦꯟ ꯋꯥꯟꯁꯦ, ꯑꯅꯤꯁꯨꯕꯩꯁꯦ꯫ ꯃꯤꯊꯣꯏꯕ ꯊꯤꯡꯕꯥꯏꯖꯝ꯫ ꯑꯗꯨꯒ ꯑꯍꯨꯝꯁꯨꯕ ꯑꯇꯣꯟꯕꯤꯁꯤꯃꯗꯤ ꯀꯩꯅ ꯇꯣꯛꯄ ꯄꯣꯛꯇꯦ ꯍꯥꯏꯕ ꯑꯗꯨꯃꯥꯏꯅ ꯑꯩꯅ ꯄꯥꯝꯖꯔꯨꯕꯁꯤꯒꯤ ꯃꯉꯣꯟꯗ ꯑꯗꯨꯒꯨꯝꯕ ꯐꯥꯎꯟꯗꯔ ꯑꯣꯐ ꯃ꯭ꯌꯨꯖꯤꯛꯁꯤ ꯅꯠꯇꯕꯗ ꯃꯉꯣꯟꯗ ꯑꯩꯈꯣꯏꯒꯤ ꯏꯁꯣꯔꯒꯤ ꯑꯣꯏꯕ ꯀꯩꯅꯣꯒꯨꯝꯕ ꯈꯔ ꯌꯥꯎꯕ ꯃꯥꯜꯂꯦ꯫ ꯏꯁꯩ ꯌꯥꯝ ꯐꯖꯅ ꯁꯛꯀꯗꯧꯔꯦ, ꯑꯩꯅ ꯍꯩꯖꯗ꯭ꯔꯒꯁꯨ꯫ ꯑꯗꯣ ꯃꯍꯥꯛꯅ ꯁꯤꯟꯊꯣꯏꯕꯤ ꯊꯤꯡꯕꯥꯏꯖꯝ ꯀꯧꯏ꯫ ꯍꯧꯖꯤꯛ ꯀ꯭ꯂꯥꯁ 5ꯇ ꯍꯧꯖꯤꯛ ꯀꯦꯠꯋꯦꯜ ꯏꯪꯂꯤꯁ ꯁ꯭ꯀꯨꯜ ꯄꯥꯡꯒꯩꯗ ꯍꯧꯖꯤꯛ ꯇꯝꯂꯤ꯫ ꯑꯣꯖꯥꯒꯤ ꯃꯍꯨꯠ ꯁꯤꯟꯕ ꯑꯣꯏꯅ ꯏꯆꯥꯅꯨꯄꯤꯁꯤꯅ ꯑꯃꯨꯛ ꯑꯣꯏꯔꯛꯄ ꯌꯥꯔꯤꯕꯅꯦꯕꯀꯣ꯫ ꯑꯁꯤꯃꯗꯤ ꯑꯩ ꯊꯥꯖꯖꯕ ꯂꯩ꯫ ꯑꯆꯦꯠꯄ ꯊꯥꯖꯕ ꯂꯩꯔꯤꯕꯅꯦꯕ꯫ ꯑꯗꯣ ꯑꯣꯖꯥꯒꯤ ꯃꯈꯥ ꯇꯥꯔꯛꯄ ꯑꯣꯏꯅ ꯍꯥꯏꯕ ꯇꯥꯔꯦ, ꯑꯣꯖꯥꯒꯤ ꯏꯁꯩꯒꯤ ꯂꯝꯁꯤꯗ ꯆꯪꯉꯛꯄꯁꯦ, ꯃꯁꯤ ꯏꯁꯥꯒꯤ ꯆꯍꯤ ꯀꯌꯥꯃꯨꯛ ꯁꯨꯕ ꯑꯗꯨꯋꯥꯏꯗꯒꯤ ꯆꯪꯉꯛꯄꯅꯣ? ꯀ꯭ꯂꯥꯁ ꯀꯌꯥꯒ ꯇꯝꯃꯤꯉꯥꯏ ꯑꯗꯨꯋꯥꯏꯗꯒꯤ, ꯄꯤꯛꯏꯉꯩꯗꯒꯤ ꯑꯗꯨꯝ ꯍꯧꯔꯛꯄ꯭ꯔꯥ, ꯀꯃꯥꯏꯅ ꯇꯧꯕꯅꯣ? ꯃꯁꯤ ꯑꯩ ꯇꯁꯦꯡꯕꯒꯤꯗꯤ ꯏꯁꯩꯁꯦ ꯍꯥꯏꯒꯨꯝꯅ ꯑꯗꯨꯛꯀꯤ ꯃꯇꯤꯛ ꯄꯥꯝꯈ꯭ꯔꯦ꯫ ꯏꯁꯩꯁꯦ ꯑꯗꯨꯛꯀꯤ ꯃꯇꯤꯛ ꯑꯩ ꯄꯥꯝꯖꯅ ꯍꯧꯔꯛꯏ ꯑꯉꯥꯡ ꯑꯣꯏꯔꯤꯉꯩꯗꯒꯤ꯫ ꯑꯗꯨꯒ ꯉꯥꯕꯣꯡ ꯈꯥꯎ ꯀꯥꯏꯗꯅ ꯑꯩꯈꯣꯏꯒꯤ ꯂꯩꯈꯤꯗ꯭ꯔꯕ ꯑꯣꯖꯥ ꯖꯤ.ꯁꯤ. ꯇꯣꯡꯕ꯭ꯔꯥꯅ ꯏꯕꯤꯔꯝꯕ, ꯑꯗꯨꯒ ꯈꯨꯟꯗ꯭ꯔꯥꯛꯄꯝ ꯑꯩꯈꯣꯏ ꯇꯥꯃꯣ, ꯃꯤꯡ ꯑꯣꯏꯅ ꯄꯟꯖꯔꯕꯗ ꯇꯥꯃꯣ ꯖꯣꯏꯀꯨꯃꯥꯔꯅꯒ ꯁꯛꯈꯤꯕ ꯉꯥꯕꯣꯡ ꯈꯥꯎꯒꯤ ꯊꯝꯅꯥ ꯈꯦꯟꯖꯣꯡꯅ ꯄꯣꯟꯖꯩ, ꯌꯥꯝ ꯄꯣꯄꯨꯂꯔ ꯑꯣꯏꯈꯤꯕ꯫ ꯃꯗꯨꯒꯤ ꯏꯁꯩꯗ ꯑꯩ ꯇꯁꯦꯡꯅ ꯌꯥꯝ ꯉꯥꯎꯖꯈꯤ꯫ ꯑꯗꯨꯒ ꯑꯗꯨꯒꯤ ꯃꯊꯪꯗ ꯑꯩꯈꯣꯏꯒꯤ ꯍꯤꯡꯅꯅꯕ ꯍꯤꯡꯕ ꯀꯥꯏꯅ ꯑꯩꯈꯣꯏꯒꯤ ꯇꯥꯃꯣ ꯅꯕꯆꯟꯗ꯭ꯔ, ꯃꯤꯡ ꯑꯣꯏꯅ ꯄꯟꯖꯔꯕꯗ ꯁꯃꯨꯔꯥꯏꯂꯥꯠꯄꯝ ꯅꯕ ꯚꯣꯜꯀꯦꯅꯣ, ꯃꯍꯥꯛꯅ ꯂꯥꯏꯔꯕ ꯂꯥꯏꯔꯕ ꯀꯥꯏꯅ ꯇꯧꯕ ꯏꯁꯩ ꯑꯃ ꯂꯩꯌꯦ꯫ ꯃꯗꯨꯗꯒ ꯑꯩ ꯑꯗꯨꯛꯀꯤ ꯃꯇꯤꯛ ꯄꯥꯝꯖꯅ ꯑꯩ ꯂꯥꯛꯈꯤ꯫ ꯑꯗꯨꯒ ꯑꯩꯒꯤ ꯑꯁꯦꯡꯕ ꯆꯍꯤ, ꯏꯁꯥꯒꯤ ꯆꯍꯤ ꯃꯗꯨ 5-6ꯀꯨꯝꯕ ꯑꯣꯏꯔꯝꯒꯗ꯭ꯔꯥ? ꯌꯥꯝ ꯄꯤꯛꯏꯉꯩ ꯃꯇꯝꯗꯒꯤ ꯍꯥꯏꯕ ꯇꯥꯔꯦ꯫ ꯄꯤꯛꯏꯉꯩꯗꯨꯗ ꯍꯧꯖꯤꯛ ꯍꯥꯏꯔꯤꯕ ꯀꯩꯅꯣꯁꯤ, ꯏꯁꯩꯁꯤ ꯑꯩꯅ ꯑꯩꯒꯤ ꯏꯅꯥꯎꯁꯤꯡ, ꯑꯩꯈꯣꯏ ꯕꯤꯁꯝꯚꯔ ꯊꯤꯡꯕꯥꯏꯖꯝ ꯍꯥꯏꯅ ꯑꯩꯈꯣꯏꯒꯤ ꯏꯅꯥꯎꯁꯤꯒ ꯑꯩꯒ ꯁꯦꯝ ꯏꯁꯩꯗꯨꯗ ꯁ꯭ꯀꯨꯜꯒꯤ ꯐꯪꯁꯟꯗ ꯁꯛꯃꯤꯟꯅꯔꯤ ꯄꯣꯠꯅꯤ꯫ ꯀꯔꯤꯝꯇ ꯈꯜꯂꯨꯗ꯭ꯔꯕ꯫ ꯌꯥꯝ ꯊꯋꯥꯏ ꯌꯥꯎꯅ, ꯌꯥꯝ ꯊꯋꯥꯏ ꯌꯥꯎꯅ꯫ ꯑꯉꯥꯡ ꯑꯣꯏꯔꯤꯉꯩꯗꯗꯤ ꯌꯥꯝ ꯍꯣꯠꯅꯔꯛꯄꯅꯦꯕ ꯍꯥꯏꯇꯥꯔꯦ꯫ ꯆꯤꯟꯅꯒ ꯃ꯭ꯌꯨꯖꯤꯛꯀ ꯍꯥꯞꯆꯕꯤꯗꯣ꯫ ꯏꯁꯥꯅꯒ ꯑꯗꯨꯝ ꯃ꯭ꯌꯨꯖꯤꯛꯀ ꯍꯥꯞꯄꯒ ꯑꯗꯨꯝ ꯄ꯭ꯔꯦꯛꯇꯤꯁ ꯇꯧꯖꯕꯤꯗꯣ꯫ ꯑꯗꯨꯃꯥꯏꯅ ꯌꯥꯝꯅ ꯄꯥꯝꯅ ꯍꯧꯔꯛꯈꯤ꯫ ꯑꯗꯨ then ꯑꯩꯁꯦ ꯀ꯭ꯂꯥꯁ 10ꯁꯦ ꯇꯝꯃꯛꯄ ꯃꯇꯝꯁꯤꯗꯩꯗ ꯑꯩꯒꯤ ꯏꯄꯟꯊꯧꯅ ꯄꯣꯛꯄ, ꯑꯩꯒꯤ ꯕꯕꯥꯒꯤ ꯃꯌꯥꯝꯕꯁꯤꯅ ꯄꯣꯛꯄ, ꯂꯩꯈꯤꯗ꯭ꯔꯦ꯫ ꯑꯦ.ꯖꯤ. ꯑꯣꯐꯤꯁꯇ ꯑꯣꯗꯤꯇꯔ ꯑꯣꯏꯕꯤꯔꯝꯕ ꯊꯤꯡꯕꯥꯏꯖꯝ ꯃꯪꯒꯤ ꯕꯥꯕꯨ, ꯏꯌꯥꯝꯕꯁꯤ ꯂꯩꯈꯤꯗ꯭ꯔꯦ꯫ ꯃꯍꯥꯛꯀ ꯑꯩꯈꯣꯏꯒꯤ, ꯑꯩꯒꯤ ꯂꯩꯈꯤꯗ꯭ꯔꯕ ꯃꯤꯡ ꯑꯣꯏꯅ ꯄꯟꯖꯔꯕꯗ ꯑꯣꯖꯥ ꯑꯍꯤꯕꯝ ꯁ꯭ꯌꯥꯝ ꯇꯥꯃꯣꯒ ꯌꯥꯝꯅ ꯂꯣꯟꯗꯤꯟꯅꯔꯛꯄ, ꯖꯣꯟꯁꯇꯣꯟ ꯍꯥꯌꯔ ꯁꯦꯀꯦꯟꯗꯔꯤꯗ ꯇꯝꯃꯤꯟꯅꯔꯛꯄ ꯖꯥꯠꯅꯤ꯫ ꯑꯗꯩꯗ ꯑꯩꯅ ꯏꯁꯩ ꯌꯥꯝ ꯄꯥꯝꯖꯕꯁꯤꯗꯩꯗ ꯑꯩꯈꯣꯏ ꯗꯗꯥꯁꯤꯅ, "ꯅꯪ ꯏꯁꯩ ꯇꯝꯅꯤꯡꯕ꯭ꯔꯣ?" "ꯑꯦ, ꯇꯝꯅꯤꯡꯉꯤꯅꯦ ꯗꯗꯥ" ꯍꯥꯏꯗꯨꯗꯤ ꯑꯍꯤꯕꯝ ꯇꯥꯃꯣ ꯁ꯭ꯌꯥꯝꯒꯤ ꯃꯅꯥꯛꯇ ꯄꯨꯕꯤꯔꯦ꯫ ꯄꯨꯕꯤꯔꯒ ꯑꯩꯁꯦ ꯀ꯭ꯂꯥꯁ ꯃꯗꯨ 10 ꯀꯥꯔꯛꯄ ꯑꯗꯨꯋꯥꯏꯗ ꯑꯣꯏꯔ ꯃꯥꯜꯂꯦ꯫ ꯑꯗꯒꯤꯗꯤ ꯑꯩꯁꯦ ꯀꯩꯅꯣ ꯇꯧꯔꯒ ꯇꯥꯃꯣ ꯁ꯭ꯌꯥꯝꯗ, ꯑꯗꯨꯗꯒꯤ ꯇꯥꯃꯣ ꯕꯨꯙꯆꯟꯗ꯭ꯔ ꯂꯩꯈꯤꯗ꯭ꯔꯦ, ꯇꯥꯃꯣꯕꯨꯁꯨ ꯈꯨꯔꯨꯝꯖꯔꯤ꯫ ꯑꯗꯣ ꯃꯈꯣꯏꯁꯤꯡꯁꯤꯗ ꯑꯩꯁꯦ ꯆꯪꯁꯤꯜꯂꯕ ꯃꯇꯨꯡꯗꯒꯤꯗꯤ ꯑꯩꯁꯦ ꯏꯁꯩꯒꯤ ꯑꯣꯏꯕ ꯀꯩꯅꯣꯁꯦ ꯈꯤꯇꯪ ꯂꯤꯛꯂꯝ, ꯃꯇꯝ ꯏꯁꯩꯒꯤ ꯑꯣꯏꯕ ꯄꯣꯠꯇꯗꯤ ꯑꯩ ꯇꯝꯃꯦ꯫ Then ꯑꯗꯨꯗꯒꯤ ꯀ꯭ꯂꯥꯁ 12 ꯇꯝꯃꯛꯄ ꯐꯣꯔꯃꯦꯜ ꯑꯣꯏꯅ ꯂꯥꯛꯈꯤꯕꯁꯦ ꯍꯧꯖꯤꯛꯀꯤ ꯃꯇꯝꯗꯨꯗꯩ ꯑꯗꯨꯝ ꯑꯣꯏꯗꯣꯏꯔꯥ? ꯑꯗꯨꯗꯒꯤ 1979 ꯁꯤꯗꯒꯤꯗꯤ ꯑꯩꯁꯦ ꯀ꯭ꯂꯥꯁ 11 ꯀꯥꯔꯛꯄꯗꯒꯤꯗꯤ ꯁꯣꯏꯕꯨꯝ ꯑꯣꯖꯥ ꯏꯕꯣꯇꯣꯝꯕꯤ ꯑꯣꯖꯥ, ꯈꯨꯔꯨꯝꯖꯔꯤ ꯑꯣꯖꯥꯕꯨꯁꯨ꯫ ꯑꯣꯖꯥꯁꯤ ꯈꯌꯥꯜꯒꯤ ꯑꯣꯜ ꯏꯟꯗꯤꯌꯥ ꯔꯦꯗꯤꯑꯣꯒꯤ ꯑꯦꯄ꯭ꯔꯨꯞ ꯂꯩꯔꯤꯛ ꯀꯩꯅꯣꯅꯤ, ꯁꯤꯡꯒꯔꯅꯤ꯫ ꯑꯗꯣ ꯑꯣꯖꯥ ꯁꯣꯏꯕꯨꯝ ꯑꯣꯖꯥ ꯏꯕꯣꯇꯣꯝꯕꯤꯗ ꯑꯩꯁꯦ, ꯑꯩ ꯏꯌꯥꯝꯕ ꯂꯩꯈꯤꯗ꯭ꯔꯕ ꯗꯗꯥ ꯙꯤꯔꯦꯟ ꯍꯥꯏꯗꯅ, ꯊꯤꯡꯕꯥꯏꯖꯝ ꯙꯤꯔꯦꯟ ꯍꯥꯏꯗꯅ, ꯗꯗꯥꯒ ꯏꯕꯥꯅꯤꯁꯦ ꯀ꯭ꯂꯥꯁꯤꯀꯦꯜꯒꯤ ꯈꯌꯥꯜꯒꯤ ꯑꯣꯏꯕ ꯑꯣꯖꯥ ꯏꯕꯣꯇꯣꯝꯕꯤꯗꯒꯤ ꯏꯍꯥꯟ ꯍꯥꯟꯅ ꯑꯩ ꯇꯝꯖꯍꯧꯋꯤ꯫ ꯑꯗꯨꯃꯥꯏꯅ ꯇꯧꯗꯅ ꯑꯣꯖꯥ ꯏꯕꯣꯇꯣꯝꯕꯤ ꯇꯝꯕ ꯃꯇꯨꯡꯗꯒꯤꯗꯤ, ꯑꯥꯐꯇꯔ ꯀꯝꯄ꯭ꯂꯤꯁꯟ, ꯑꯩ ꯒ꯭ꯔꯦꯖꯨꯑꯦꯁꯟ ꯂꯣꯏꯔꯕ ꯃꯇꯨꯡꯗꯒꯤꯗꯤ ꯑꯣꯖꯥꯅ, "ꯅꯪ ꯂꯈꯅꯧꯗ ꯆꯠꯂꯣ, ꯂꯈꯅꯧꯗ ꯆꯠꯂꯒ ꯂꯈꯅꯧꯗ ꯅꯪꯅ ꯄꯥꯝꯖꯕꯗꯨ ꯇꯝꯃꯨꯔꯣ" ꯍꯥꯏꯗꯅ ꯑꯩꯒꯤ ꯏꯌꯥꯝꯕꯁꯤꯡ ꯃꯌꯥꯝꯅ ꯊꯥꯕꯤꯗꯅ ꯑꯩꯁꯦ ꯑꯥꯐꯇꯔ ꯀꯩꯅꯣ, ꯒ꯭ꯔꯦꯖꯨꯑꯦꯁꯟ ꯂꯣꯏꯔꯕ ꯃꯇꯨꯡꯗ ꯑꯩ ꯂꯈꯅꯧꯗ ꯆꯠꯂꯒ ꯇꯝꯖꯔꯨꯏ, 1980꯫ ꯒ꯭ꯔꯦꯖꯨꯑꯦꯁꯟꯁꯦ ꯀꯔꯤ ꯁꯕꯖꯦꯛꯇ? ꯑꯩꯁꯦ ꯀꯩꯅꯣꯅꯤ, ꯑꯦꯛꯆꯨꯋꯦꯂꯤ ꯑꯩ ꯁꯥꯏꯟꯁꯇ ꯇꯧꯔꯝꯕꯅꯤ, ꯑꯗꯨ ꯑꯥꯔꯠꯁꯇ ꯑꯃꯨꯛ ꯑꯩ ꯊꯥꯔꯦ꯫ ꯃꯔꯝꯗꯤ ꯑꯩꯒꯤ ꯀꯩꯅꯣꯁꯤꯒ ꯈꯤꯇꯪ ꯀꯟꯇ꯭ꯔꯥꯗꯤꯛꯁꯟ ꯂꯥꯛꯄꯗꯨꯗ꯫ ꯑꯗꯨꯃꯥꯏꯅ ꯇꯧꯗꯅ ꯑꯩꯁꯦ ꯀꯩꯅꯣ ꯇꯧꯔꯒ 1983ꯗꯒꯤ, 83 ꯇꯨ 88 ꯑꯩ ꯂꯈꯅꯧꯗ ꯁꯪꯒꯤꯠ ꯕꯤꯁꯥꯔꯠ ꯍꯥꯏꯕꯗꯨ ꯍꯩꯇ ꯍꯩꯇ ꯑꯗꯨꯃꯥꯏꯅ ꯂꯣꯏꯁꯤꯟꯖꯈꯤ꯫ ꯑꯗꯨꯒ ꯑꯣꯖꯥꯅ ꯏꯁꯩ ꯃꯄꯥꯟꯂꯣꯝꯗ ꯇꯝꯕ ꯆꯠꯄꯁꯦ, ꯁꯤꯒꯤ ꯈꯤꯇꯪ ꯍꯤꯁꯇ꯭ꯔꯤ ꯍꯥꯏꯕ ꯇꯥꯔꯦꯅꯦ, ꯁꯤ ꯈꯤꯇꯪ ꯅꯨꯡꯉꯥꯏꯒꯗꯧꯕ ꯃꯥꯜꯂꯤ, ꯈꯤꯇꯪ ꯏꯟꯇꯔꯦꯁꯇꯤꯡ ꯑꯣꯏꯒꯗꯧꯕ ꯃꯥꯜꯂꯤ, ꯑꯝꯇ ꯊꯝꯕꯤꯌꯨ꯫ ꯑꯁ, ꯃꯁꯤꯗꯤ ꯄꯨꯔꯥ ꯑꯉꯛꯄ ꯑꯃꯅꯤ꯫ ꯏꯁꯩꯗꯤ ꯄꯥꯝꯖꯔꯕꯅꯤꯅ, ꯏꯁꯩꯁꯤꯗꯗꯤ ꯑꯩ ꯄꯨꯟꯁꯤꯒꯤ ꯑꯣꯏꯅ ꯑꯩꯒꯤ ꯗꯦꯗꯤꯀꯦꯠꯁꯤ ꯑꯩ ꯃꯁꯤꯗ ꯇꯧꯖꯒꯦꯕ ꯂꯦꯞꯆꯔꯨꯕꯗꯨꯅ, ꯑꯩꯒꯤ ꯐꯦꯃꯤꯂꯤꯁꯤ ꯇꯁꯦꯡꯅ ꯌꯥꯝꯅ ꯌꯥꯝꯅ ꯋꯥꯅ ꯍꯧꯔꯛꯄ ꯑꯣꯏꯕꯒ, ꯑꯩꯒꯤ ꯄꯥꯝꯖꯕꯗꯨꯗ ꯑꯩ ꯏꯁꯩ ꯇꯝꯕ ꯆꯠꯆꯒꯦ ꯍꯥꯏꯕꯁꯤꯗꯩꯗ ꯄꯩꯁꯥ ꯊꯥꯕꯤꯕ ꯍꯥꯏꯕ ꯃꯇꯝ ꯑꯃ ꯗꯔꯀꯥꯔ ꯂꯩꯗꯅꯀꯣ꯫ ꯃꯥꯅꯦ, ꯃꯥꯅꯦ꯫ ꯑꯗꯣ ꯄꯩꯁꯥꯁꯦ ꯊꯥꯅꯅꯕꯒꯤꯗꯃꯛꯇ ꯄ꯭ꯔꯣꯕ꯭ꯂꯦꯝꯁꯦ ꯑꯁꯨꯛꯀꯤ ꯃꯇꯤꯛ ꯂꯣꯠꯁ ꯑꯣꯐ ꯄ꯭ꯔꯣꯕ꯭ꯂꯦꯝꯁꯦ ꯀ꯭ꯔꯤꯌꯦꯠ ꯇꯧꯈꯤ꯫ ꯑꯗꯨꯗ ꯑꯩꯁꯦ ꯅꯣꯡ ꯐꯥꯗꯣꯛ ꯑꯩꯁꯦ ꯄꯦꯟꯗꯕꯗꯒꯤ, ꯑꯁ, ꯑꯩꯅ ꯇꯝꯕ ꯌꯥꯔꯣꯏꯗꯣꯏ ꯑꯩꯁꯦ ꯍꯥꯏꯗꯅ ꯇꯧꯔꯒ ꯑꯩꯁꯦ ꯊꯣꯡ ꯂꯣꯟꯁꯤꯜꯂꯒ ꯑꯩꯅ ꯌꯨꯝꯗ ꯃꯅꯨꯡꯗ ꯀꯩꯅꯣ ꯇꯧꯔꯨꯕꯁꯤꯗ ꯁꯤꯗꯣꯔ ꯃꯥꯜꯂꯦ ꯆꯪꯗꯅ ꯃꯌꯥꯝ ꯆꯪꯗꯅ ꯊꯣꯡꯒ ꯊꯨꯒꯥꯏꯕꯒꯤ ꯐꯤꯕꯝꯗ ꯇꯧꯔꯅ, ꯑꯗꯨꯒꯤ ꯑꯩꯅ ꯑꯗꯨꯃꯥꯏꯅ ꯇꯧꯗꯅ ꯑꯩꯉꯣꯟꯗ ꯇꯦꯝ ꯇꯧꯔꯒ, "ꯑꯦ, ꯅꯪ ꯀꯩꯗꯧꯕꯒꯤ ꯀꯩꯅꯣ ꯇꯧꯔꯣꯏꯗꯣꯏꯅꯣ? ꯅꯪ ꯊꯥꯕꯤꯒꯗꯕꯅꯤ ꯈꯣꯠꯀꯗꯕꯅꯤ꯫" ꯑꯩꯒꯤ ꯏꯌꯥꯝꯕ, ꯌꯥꯝꯅ ꯅꯨꯡꯁꯤꯕ ꯏꯌꯥꯝꯕ, ꯑꯩꯈꯣꯏꯒꯤ ꯃꯤꯡ ꯑꯣꯏꯅ ꯄꯟꯖꯔꯒꯗꯤ ꯑꯩꯒꯤ ꯏꯌꯥꯝꯕ ꯚꯒꯤꯔꯠ, ꯑꯗꯩꯗꯤ ꯏꯌꯥꯝꯕ ꯏꯇꯣꯕꯤ, ꯃꯈꯣꯏ ꯑꯅꯤꯅ ꯑꯩꯕꯨ ꯊꯥꯕꯤꯗꯅ ꯑꯩ ꯉꯁꯤꯗꯤ ꯃꯌꯥꯝ ꯃꯃꯥꯡꯗ ꯏꯁꯩ ꯄꯥꯝꯖꯕꯅꯤꯅ ꯃꯌꯥꯝꯅ ꯇꯥꯕꯤꯅꯤꯡꯕ ꯇꯥꯕꯤꯅꯤꯡꯗꯕꯗꯨꯗꯤ ꯑꯩ ꯈꯪꯖꯗ꯭ꯔꯦ꯫ ꯑꯗꯨꯒ ꯏꯁꯩ ꯑꯩꯁꯦ ꯁꯨꯃꯥꯏꯅ ꯇꯧꯗꯅ ꯑꯣꯜ ꯏꯟꯗꯤꯌꯥ ꯔꯦꯗꯤꯑꯣꯗ, ꯗꯨꯔꯗꯔꯁꯟꯗ ꯁꯛꯆꯕ ꯐꯪꯗꯅ ꯉꯁꯤ ꯁꯣꯝꯒꯤ ꯇꯣꯝ ꯇꯤꯚꯤꯒꯤ ꯀꯩꯅꯣꯗꯒꯤ ꯆꯥꯎꯔꯕ ꯑꯩꯈꯣꯏꯒꯤ ꯀꯩꯅꯣꯁꯤꯗ, ꯁ꯭ꯇꯦꯖꯁꯤꯗ ꯑꯩꯕꯨꯁꯨ ꯁꯛ ꯇꯥꯛꯄꯤꯔꯤꯕꯁꯦ ꯏꯌꯥꯝꯕ ꯑꯅꯤꯗꯨꯒꯤ ꯀ꯭ꯔꯦꯗꯤꯠꯅꯦꯅ ꯑꯩ ꯊꯝꯖꯒꯦ꯫ ꯏꯁꯩꯁꯦ ꯑꯩꯈꯣꯏ ꯃꯄꯥꯟꯂꯣꯝꯗ ꯇꯝꯕ ꯆꯠꯄꯒꯤꯁꯦ, ꯃꯁꯤꯗ ꯑꯋꯥ ꯅꯨꯡꯉꯥꯏ ꯍꯥꯏꯕ ꯇꯥꯔꯦꯅꯦ, ꯑꯥꯗ ꯂꯩꯕ ꯃꯇꯝꯗ, ꯁꯤꯗ ꯂꯝꯗꯝꯁꯤꯗ ꯂꯩꯔꯤꯉꯩꯗ ꯑꯣꯖꯥꯅ ꯊꯋꯥꯏ ꯌꯥꯎꯅ ꯍꯣꯠꯅꯖꯔꯛꯄꯗꯨꯒ, ꯃꯄꯥꯟꯗ ꯆꯠꯂꯀꯥꯟꯗ ꯐꯣꯔꯃꯦꯜ ꯑꯣꯏꯅ ꯐꯖꯅ ꯇꯝꯃꯛꯄꯗꯨꯒ, ꯑꯅꯤꯁꯤ ꯈꯤꯇꯪ ꯈꯦꯠꯅꯕ, ꯑꯥꯗ ꯂꯩꯕꯒꯤ ꯑꯦꯛꯁꯄꯤꯔꯤꯌꯦꯟꯁꯇꯨ ꯈꯤꯇꯪ ꯁꯤꯌꯔ ꯇꯧꯕꯤꯌꯨ꯫ ꯍꯣꯏ, ꯑꯗꯨꯒ ꯇꯁꯦꯡꯕꯒꯤꯗꯤ ꯍꯧꯖꯤꯛ ꯑꯩꯅ ꯇꯝꯖꯔꯨꯕꯁꯦ ꯂꯈꯅꯧꯗ ꯂꯩꯔꯤꯕ, ꯑꯩꯈꯣꯏ ꯂꯈꯅꯧ ꯌꯨꯅꯤꯚꯔꯁꯤꯇꯤꯒꯤ ꯃꯈꯥꯗ ꯂꯩꯕ ꯍꯤꯟꯗꯨꯁꯇꯥꯅꯤ ꯁꯪꯒꯤꯠ ꯃꯍꯥꯕꯤꯗ꯭ꯌꯥꯂꯣꯏ ꯍꯥꯏꯗꯅ, ꯂꯈꯅꯧ ꯚꯥꯠꯈꯟꯗꯦ ꯍꯤꯟꯗꯨꯁꯇꯥꯅꯤ ꯁꯪꯒꯤꯠ ꯃꯍꯥꯕꯤꯗ꯭ꯌꯥꯂꯣꯏ ꯍꯥꯏꯁꯤꯗ ꯑꯩꯅ ꯇꯝꯖꯔꯛꯄ ꯃꯇꯝꯗ, ꯑꯦꯛꯆꯨꯋꯦꯂꯤ ꯑꯩꯈꯣꯏꯗ ꯃꯅꯤꯄꯨꯔꯗꯗꯤ ꯑꯥꯔꯠꯁꯀ ꯁ꯭ꯄꯣꯔꯠꯁꯀ ꯑꯅꯤꯁꯤꯗꯤ ꯄꯣꯔꯦꯁ ꯑꯣꯐ the poor, ꯂꯥꯏꯔꯕꯗꯒꯤ ꯂꯥꯏꯔꯕ ꯉꯥꯛꯇꯅ ꯁ꯭ꯄꯣꯔꯠꯁꯀ ꯏꯁꯩꯒ ꯇꯧꯏ꯫ ꯑꯩꯒꯤ ꯀꯣꯟꯁꯦꯞꯅꯤꯀꯣ꯫ ꯑꯣꯖꯥꯒꯤ ꯚ꯭ꯌꯨꯗ ꯍꯥꯏꯕ ꯇꯥꯔꯦꯅꯦ꯫ ꯍꯣꯏ, ꯑꯩꯒꯤ ꯚ꯭ꯌꯨꯗ꯫ ꯑꯗꯨꯒ ꯑꯁꯣꯝ ꯅꯥꯀꯟꯗꯗꯤ ꯀꯟꯗꯤꯁꯟ ꯈ꯭ꯋꯥꯏꯗꯒꯤ ꯐꯕ ꯀꯥꯡꯕꯨꯅ ꯏꯁꯩ ꯅꯣꯡꯃꯥꯏ ꯇꯧꯏ, ꯁ꯭ꯄꯣꯔꯠꯁ ꯇꯧꯏ꯫ ꯁꯦꯡꯅ ꯍꯥꯏꯔꯒꯗꯤ, ꯑꯩꯅ ꯊꯦꯡꯅꯖꯔꯛꯄꯗ, ꯑꯗꯨꯅ ꯑꯩꯈꯣꯏꯅ ꯁꯤꯗꯒꯤ ꯃꯅꯤꯄꯨꯔꯗꯒꯤ ꯋꯥꯅ ꯑꯥꯗ ꯂꯈꯅꯧꯗ ꯇꯝꯖꯕ ꯃꯇꯝꯗ ꯑꯩꯈꯣꯏꯕꯨ ꯑꯗꯨꯛꯀꯤ ꯃꯇꯤꯛ ꯃꯤꯁꯤꯡꯗꯨꯅ ꯔꯦꯁꯄꯦꯛ ꯇꯧꯋꯦꯕ꯫ ꯃꯔꯝꯗꯤ ꯑꯩꯈꯣꯏꯁꯦ ꯃꯈꯣꯏꯅ ꯏꯅꯥꯛ ꯈꯨꯟꯕ ꯐꯦꯃꯤꯂꯤ ꯑꯣꯏꯔꯕꯣꯏ ꯅꯤꯡꯕ꯫ ꯑꯗꯨꯅ ꯑꯁꯣꯝꯗ ꯇꯝꯕ ꯃꯇꯝꯗ ꯑꯩꯈꯣꯏꯗ ꯊꯥ ꯑꯃꯒꯤ ꯄꯩꯁꯥ ꯊꯥꯔꯛꯄ ꯃꯇꯝꯗ ꯑꯩꯈꯣꯏꯅ ꯋꯥꯅꯒ ꯇꯧꯖꯈꯤꯕ꯫ ꯑꯗꯨꯒ ꯑꯩꯅ ꯉꯁꯤ ꯇꯁꯦꯡꯅ ꯍꯥꯏꯔꯕꯗꯤ ꯑꯩꯈꯣꯏ ꯃꯅꯤꯄꯨꯔꯗꯗꯤ ꯅꯨꯡꯉꯥꯏꯇ꯭ꯔꯦ꯫ ꯑꯩꯈꯣꯏꯅ ꯒꯖꯜ ꯍꯥꯏꯔꯤꯕ ꯒꯖꯜꯁꯤ ꯑꯩꯅ ꯂꯈꯅꯧꯗ ꯆꯠꯂꯝꯗꯕ ꯇꯥꯔꯒꯗꯤ ꯑꯩ ꯄꯨꯟꯁꯤꯗ ꯁꯛꯄ ꯉꯝꯃꯣꯏ꯫ ꯑꯗꯨꯒ ꯃꯥꯒꯤ ꯄ꯭ꯔꯣꯅꯥꯎꯟꯁꯤꯌꯦꯁꯟ, ꯑꯩꯈꯣꯏꯒꯤ ꯂꯐꯖ ꯍꯥꯏꯇꯥꯔꯦꯀꯣ, ꯃꯥꯒꯤ ꯂꯩꯇꯣꯜꯁꯤ ꯌꯥꯝ ꯁꯦꯡꯅ ꯍꯥꯏꯔꯛꯄ ꯃꯇꯝꯗ ꯏꯁꯩ ꯍꯥꯏꯕ ꯄꯣꯠꯁꯤꯗꯤ ꯑꯩꯅ ꯁꯛꯏꯕꯗꯨ ꯃꯤꯅ ꯀꯟꯚꯤꯟꯁ ꯇꯧꯕ ꯉꯝꯗ꯭ꯔꯒꯗꯤ, that is fruitless, ꯅꯠꯇ꯭ꯔꯣ? ꯃꯒꯨꯟ ꯂꯩꯔꯣꯏꯗꯣꯏꯅꯦꯕ꯫ ꯃꯒꯨꯟ ꯂꯩꯔꯣꯏꯗꯣꯏꯅꯦ꯫ ꯑꯗꯨꯅ ꯋꯥꯍꯩꯁꯦ ꯀ꯭ꯂꯤꯌꯔꯂꯤ ꯍꯥꯏꯕꯒꯤ ꯃꯇꯥꯡꯁꯤꯗ ꯎꯔꯗꯨ ꯍꯥꯏꯔꯤꯕ ꯃꯁꯤ ꯑꯩ ꯑꯔꯕꯤꯛ ꯃꯁꯤ ꯏꯕ ꯄꯥꯕ ꯑꯩ ꯇꯝꯖꯍꯧꯏ꯫ ꯑꯗꯨꯅ ꯑꯩ ꯂꯈꯅꯧꯗ ꯆꯠꯂꯝꯗꯕ ꯇꯥꯔꯒꯗꯤ ꯃꯁꯤ ꯁꯝꯊꯤꯡ ꯑꯩꯉꯣꯟꯗ ꯐꯪꯖꯔꯤꯕ ꯅꯣꯂꯦꯖ ꯑꯩꯅ ꯃꯌꯥꯝꯗ ꯑꯦꯛꯁꯄꯣꯖ ꯇꯧꯕ ꯉꯝꯖꯗ꯭ꯔꯒꯁꯨ, ꯑꯗꯨ ꯂꯈꯅꯧꯗ ꯑꯩꯅ ꯇꯝꯖꯔꯨꯕ ꯃꯇꯝꯗ ꯑꯗꯨꯛꯀꯤ ꯃꯇꯤꯛ ꯑꯣꯖꯥꯁꯤꯡꯁꯤꯅ ꯌꯥꯝ ꯁꯤꯟꯁꯤꯌꯔꯂꯤꯇꯤ ꯃꯈꯣꯏꯅ ꯇꯝꯕꯤ ꯇꯥꯛꯄꯤ꯫ ꯑꯣꯖꯥ ꯙꯔꯃꯄꯥꯜ ꯀꯧꯏ ꯑꯩꯒꯤ ꯑꯣꯖꯥꯁꯤ꯫ ꯑꯗꯨꯒ ꯃꯇꯝꯗꯨꯗ ꯑꯩꯅ ꯍꯦꯛ ꯆꯪꯈꯤꯕ ꯃꯇꯝꯁꯤꯗ ꯂꯩꯈꯤꯗ꯭ꯔꯦ ꯑꯣꯖꯥ ꯃꯥꯏꯔꯦꯝꯕꯝ ꯇꯥꯃꯣ ꯖꯤꯇꯦꯟ, ꯃꯤꯡ ꯑꯣꯏꯅ ꯄꯟꯖꯔꯕꯗ, ꯇꯥꯃꯣ ꯖꯤꯇꯦꯟꯗꯒꯤꯁꯨ ꯑꯩ ꯈꯌꯥꯜꯒꯤ ꯅꯣꯂꯦꯖꯁꯦ ꯐꯖꯅ ꯑꯩ ꯃꯉꯣꯟꯗꯒꯤ ꯐꯪꯖꯈꯤ꯫ ꯑꯗꯨꯅ ꯑꯣꯖꯥ ꯃꯌꯥꯝ, ꯁꯣꯏꯕꯨꯝ ꯃꯨꯖꯥꯏꯕꯇꯣꯝꯕꯤ, ꯑꯍꯩꯕꯝ ꯇꯥꯃꯣ ꯁ꯭ꯌꯥꯝ, ꯇꯥꯃꯣ ꯕꯨꯙꯆꯟꯗ꯭ꯔ, ꯁꯣꯏꯕꯨꯝ ꯃꯨꯖꯥꯏꯕꯇꯣꯝꯕꯤ, ꯃꯌꯥꯝꯁꯤꯒꯤ ꯀ꯭ꯔꯦꯗꯤꯠꯁꯤꯅ ꯑꯩ ꯉꯁꯤ ꯀꯥꯕꯛ ꯀꯥꯕꯛ ꯏꯁꯩ ꯁꯛꯄ ꯉꯝꯖꯔꯤꯕꯅꯤ꯫ ꯃꯁꯤꯃ ꯑꯩ ꯊꯝꯖꯒꯦ꯫ ꯃꯄꯥꯟꯂꯣꯝꯗ ꯆꯠꯂꯨꯕꯗꯨꯒꯤ ꯑꯦꯛꯁꯄꯤꯔꯤꯌꯦꯟꯁꯇꯨꯅ, ꯃꯐꯝꯗꯨꯗ ꯏꯁꯩ ꯇꯝꯃꯨꯕꯗꯨꯅ ꯉꯁꯤ ꯃꯇꯝ ꯏꯁꯩꯒꯤ ꯐꯝꯄꯥꯛꯁꯤꯗ ꯑꯁꯤ ꯌꯧꯅ ꯐꯤꯕꯝꯁꯤ ꯌꯧꯕ ꯉꯝꯃꯛꯏꯅꯦꯕ ꯑꯣꯖꯥꯒꯤ ꯀꯩꯅꯣꯁꯦ, ꯋꯥꯈꯜꯂꯣꯟꯗ ꯍꯥꯏꯕ ꯇꯥꯔꯦꯅꯦ꯫ ꯑꯩ ꯑꯗꯨꯃꯥꯏꯅ ꯍꯥꯏꯖꯕ ꯇꯥꯔꯦ꯫ ꯑꯗ ꯑꯍꯥꯟꯕ ꯔꯦꯀꯣꯔꯗꯦꯠ ꯁꯣꯡ ꯍꯥꯏꯕ ꯇꯥꯔꯦ, ꯑꯣꯖꯥꯒꯤ ꯃꯇꯝ ꯏꯁꯩꯒꯤ ꯂꯝꯁꯤꯗ ꯁꯨꯝ ꯂꯥꯛꯄ ꯃꯇꯝꯗ ꯐꯣꯔꯃꯦꯜ ꯑꯣꯏꯅ ꯑꯍꯥꯟꯕ ꯔꯦꯀꯣꯔꯠ ꯇꯧꯔꯒ ꯁꯛꯈꯤꯕ ꯏꯁꯩꯁꯦ ꯀꯔꯝꯕ ꯏꯁꯩ ꯑꯣꯏꯗꯣꯏꯅꯣ? ꯑꯦꯛꯆꯨꯋꯦꯂꯤ, ꯃꯔꯛꯁꯤꯗꯩꯗ ꯑꯩꯈꯣꯏꯒꯤ ꯂꯣꯇꯔꯤ ꯀꯥꯏꯅ ꯃꯌꯥꯝ ꯑꯃ ꯇꯧꯔꯝꯃꯦ꯫ ꯂꯣꯇꯔꯤꯁꯤꯗ ꯄꯨꯡꯉꯥꯎ ꯉꯥꯎꯅꯗꯅ ꯃꯌꯥꯝꯁꯦ ꯄꯩꯁꯥ ꯃꯌꯥꯝ ꯑꯃ ꯀꯥꯏꯅꯗꯅ, ꯃꯥꯡꯅꯗꯅ, ꯅꯨꯄꯤ ꯑꯉꯥꯡ ꯐꯥꯎꯗ ꯄ꯭ꯔꯣꯕ꯭ꯂꯦꯝ ꯃꯌꯥꯝ ꯑꯃ ꯊꯣꯛꯈꯤ꯫ ꯃꯇꯝꯗꯨꯗ ꯑꯩꯈꯣꯏꯒꯤ ꯋꯥꯊꯝꯗ, ꯊꯥꯡꯃꯩꯕꯟꯗꯒꯤ ꯋꯥꯊꯝ ꯃꯅꯤ ꯍꯥꯏꯕ꯭ꯔꯥ? ꯑꯩꯈꯣꯏ ꯄꯥꯕꯨꯡ ꯑꯃꯅ ꯏꯗꯅ, ꯄꯥꯕꯨꯡ ꯖꯌꯟꯇ ꯀꯨꯃꯥꯔ ꯁꯔꯃ, ꯄꯥꯕꯨꯡ ꯂꯩꯈꯤꯗ꯭ꯔꯦ꯫ ꯕ꯭ꯔꯍ꯭ꯃꯆꯥꯔꯤ ꯖꯌꯟꯇ ꯀꯨꯃꯥꯔ ꯁꯔꯃ꯫ ꯕꯥꯆꯁꯄꯇꯤ ꯃꯌꯨꯝ꯫ ꯑꯗꯨꯒ ꯑꯩꯈꯣꯏꯒꯤ ꯕꯤꯟꯗꯤꯌꯥ ꯔꯦꯀꯣꯔꯗꯤꯡꯒꯤ ꯇꯥꯃꯣ ꯕꯤꯅꯣꯗ, ꯃꯣꯏ ꯑꯅꯤꯅ ꯑꯩꯒꯤ ꯁꯪꯒꯥꯏꯗ ꯂꯥꯛꯄꯤꯔꯒ, "ꯏꯕꯨꯡꯉꯣ, ꯅꯪ ꯁꯨꯃꯥꯏꯅ ꯇꯧꯗꯅ", ꯑꯩ ꯂꯈꯅꯧꯗ ꯊꯣꯛꯂꯛꯑ ꯃꯇꯨꯡꯗ, "ꯁꯨꯃꯥꯏꯅ ꯇꯧꯗꯅ ꯂꯣꯇꯔꯤꯒꯤ ꯅꯪ ꯏꯁꯩ ꯑꯃ ꯁꯛꯎ" ꯀꯥꯏꯅ ꯑꯩꯉꯣꯟꯗ ꯑꯗꯨꯃꯥꯏꯅꯒ ꯁꯛꯈꯤꯕ꯫ ꯑꯗꯨꯅ ꯄꯨꯟꯁꯤꯒꯤ ꯑꯍꯥꯟꯕ ꯔꯦꯀꯣꯔꯗꯤꯡꯅꯤ꯫ ꯑꯗꯨꯒꯤ ꯃꯃꯥꯡꯁꯤꯗ, ꯌꯦꯁ, ꯑꯩꯅ ꯂꯈꯅꯧ ꯆꯠꯇ꯭ꯔꯤꯉꯩ ꯃꯃꯥꯡꯗ ꯑꯩꯈꯣꯏꯒꯤ ꯒ꯭ꯔꯥꯃꯣꯐꯣꯟ ꯗꯤꯁꯛ ꯔꯦꯀꯣꯔꯠꯇꯣ, ꯃꯗꯨꯗ ꯑꯩꯈꯣꯏꯒꯤ ꯇꯈꯦꯜꯂꯝꯕꯝ ꯑꯣꯖꯥ ꯁꯣꯔꯥꯔꯦꯟ, ꯂꯩꯈꯤꯗ꯭ꯔꯕ ꯑꯣꯖꯥꯒꯤ ꯃꯌꯦꯛꯇ ꯑꯍꯩꯕꯝ ꯇꯥꯃꯣ ꯁ꯭ꯌꯥꯝꯅ ꯁꯨꯔ ꯄꯥꯟꯕꯤꯔꯒ ꯑꯩꯅ ꯏꯁꯩ ꯑꯃꯈꯛ ꯁꯛꯆꯈꯤ꯫ ꯑꯗꯨ ꯒ꯭ꯔꯥꯃꯣꯐꯣꯟ ꯔꯦꯀꯣꯔꯠꯇꯨꯗ ꯑꯩꯈꯣꯏꯒꯤ ꯀꯣꯜꯀꯇꯥꯗ ꯀꯩꯅꯣꯗ ꯆꯠꯄꯤ ꯅꯠꯇꯕꯗ, ꯑꯩꯈꯣꯏ ꯃꯅꯤꯄꯨꯔꯗ ꯂꯥꯏꯔꯦꯡ ꯂꯩꯀꯥꯏꯗ, ꯑꯋꯥꯡ ꯂꯩꯀꯥꯏ ꯑꯩꯈꯣꯏ ꯀꯩꯅꯣꯔꯣꯝꯗ ꯅꯤꯁꯥ ꯕꯤꯔꯦꯟ ꯍꯥꯏꯗꯅ ꯃꯌꯥꯝꯅ ꯈꯪꯅꯈꯤꯕ ꯅꯤꯁꯥ ꯕꯤꯔꯦꯟ ꯇꯥꯃꯣꯁꯤꯅ ꯇꯧꯔꯛꯇꯅ ꯑꯁꯣꯝꯒꯤ HMV ꯀꯩꯅꯣꯒꯤ ꯀꯝꯄꯦꯅꯤꯒꯤ ꯀꯩꯅꯣꯁꯤ ꯄꯨꯔꯛꯑꯒ ꯃꯥꯒꯤ ꯃꯌꯨꯝꯗ ꯔꯦꯀꯣꯔꯗꯤꯡ ꯇꯧꯈꯤ꯫ ꯁꯤ ꯑꯗꯨꯝ ꯂꯩꯖꯕ ꯈꯔꯁꯨ ꯑꯗꯨꯝ ꯇꯧꯖꯕꯅꯦꯕ꯫ ꯑꯗꯨ ꯇꯧꯖꯈꯤ, ꯌꯥꯝ ꯐꯖꯅ ꯑꯩ ꯅꯨꯡꯉꯥꯏꯅ ꯁꯦꯇꯤꯁꯐꯥꯏꯠ ꯑꯣꯏꯈꯤ꯫ ꯑꯗꯨꯒꯤ ꯃꯊꯪꯗꯗꯤ ꯑꯣꯜ ꯏꯟꯗꯤꯌꯥ ꯔꯦꯗꯤꯑꯣꯗ ꯑꯩ 1991ꯗꯒꯤ ꯑꯩꯅ ꯑꯦꯄ꯭ꯔꯨꯞ ꯑꯣꯏꯔꯒ ꯑꯩ ꯉꯁꯤ ꯃꯌꯥꯝꯅ ꯈꯪꯅꯕꯤꯕ ꯏꯁꯩ ꯅꯝꯕꯔ ꯈꯔ ꯑꯩ ꯑꯗꯨꯃꯥꯏꯅ ꯃꯗꯨꯅ ꯁꯛ ꯇꯥꯛꯄꯗꯤ ꯑꯣꯏꯈꯤ꯫ ꯑꯣꯜ ꯏꯟꯗꯤꯌꯥ ꯔꯦꯗꯤꯑꯣ ꯏꯝꯐꯥꯜꯗ ꯑꯦꯄ꯭ꯔꯨꯞ ꯑꯥꯔꯇꯤꯁ ꯑꯣꯏꯅ ꯆꯪꯉꯛꯄ ꯃꯇꯝꯗ ꯑꯍꯥꯟꯕ ꯑꯣꯏꯅ ꯁꯛꯈꯤꯕ ꯏꯁꯩ ꯍꯥꯏꯕ ꯇꯥꯔꯦꯅꯦ, ꯃꯌꯥꯝꯗ ꯈꯨꯗꯣꯜ ꯇꯝꯈꯤꯕ, ꯑꯗꯒꯤ ꯇꯥꯃꯣꯁꯨ ꯍꯦꯟꯅ ꯏꯁꯩꯁꯤꯅ ꯃꯔꯝ ꯑꯣꯏꯔꯒ ꯃꯌꯥꯝꯅ ꯈꯪꯅꯈꯤꯕ ꯏꯁꯩꯁꯦ ꯀꯔꯝꯕꯅ ꯑꯣꯏꯗꯣꯏꯅꯣ? ꯑꯗꯣ ꯈꯨꯗꯣꯜ ꯏꯁꯩ ꯇꯝꯕꯤꯌꯨ꯫ ꯇꯔꯨꯛꯇꯨꯒꯤ ꯃꯅꯨꯡꯗ ꯏꯁꯩ ꯇꯔꯨꯛ ꯔꯦꯀꯣꯔꯗꯤꯡ ꯇꯧꯏ꯫ ꯃꯗꯨꯗ ꯂꯩꯈꯤꯗ꯭ꯔꯕ ꯑꯩ ꯑꯣꯖꯥ ꯑꯣꯏꯅ, ꯑꯩꯒꯤꯁꯨ ꯑꯣꯖꯥꯁꯨ, ꯃꯇꯝ ꯏꯁꯩꯒꯤ ꯑꯣꯖꯥꯁꯨꯅꯤ, ꯅꯣꯡꯃꯥꯏꯊꯦꯝ ꯑꯣꯖꯥ ꯄꯥꯍꯔꯤ, ꯑꯣꯖꯥ ꯄꯥꯍꯔꯤ ꯃꯁꯥꯃꯛꯅ ꯔꯦꯀꯣꯔꯗꯤꯡ ꯀꯩꯅꯣ ꯇꯧꯔꯤ ꯃꯇꯝꯗ ꯑꯩꯅ ꯍꯧꯖꯤꯛꯀꯤ ꯃꯌꯥꯝꯒꯤ ꯄꯣꯄꯨꯂꯔ ꯑꯣꯏꯅ ꯁꯛꯆꯈꯤꯕ ꯇꯥꯏꯕꯪꯗ ꯑꯩꯒꯤꯅꯤ ꯍꯥꯏꯕ ꯉꯝꯗ꯭ꯔꯕꯤ, ꯃꯪꯂꯥꯟꯗ ꯂꯥꯛꯎꯀꯣ ꯅꯨꯡꯁꯤꯔꯕꯤ꯫ ꯌꯥꯝꯅ ꯄꯣꯄꯨꯂꯔ ꯑꯣꯏꯕ ꯂꯝꯗꯝꯁꯤꯒꯤ ꯈꯪꯗꯦ, ꯃꯗꯨꯃꯗꯤ ꯏꯁꯩꯁꯦ ꯍꯦꯛ ꯄꯜꯂꯛꯄ ꯃꯇꯝꯗ ꯑꯣꯖꯥꯕꯨ ꯍꯦꯛꯇ ꯅꯤꯡꯁꯤꯡꯉꯛꯄ ꯉꯝꯕ ꯑꯗꯨꯒꯨꯝꯕ ꯏꯁꯩ ꯃꯈꯜ ꯑꯃꯅꯦꯕ꯫ ꯃꯗꯨꯗꯤ ꯑꯩ ꯈꯪꯖꯗ꯭ꯔꯦ꯫ ꯈꯨꯗꯣꯜ ꯇꯝꯕꯤꯌꯨ꯫ ꯐꯅꯤ, ꯌꯥꯝ ꯅꯨꯡꯉꯥꯏꯖꯩ꯫ ꯇꯥꯏꯕꯪꯗ ꯑꯩꯒꯤꯅꯤ ꯍꯥꯏꯕ ꯉꯝꯗ꯭ꯔꯕꯤ, ꯃꯪꯂꯥꯟꯗ ꯂꯥꯛꯎꯀꯣ ꯅꯨꯡꯁꯤꯕꯤ꯫ ꯇꯥꯏꯕꯪꯗ ꯑꯩꯒꯤꯅꯤ ꯍꯥꯏꯕ ꯉꯝꯗ꯭ꯔꯕꯤ, ꯃꯪꯂꯥꯟꯗ ꯂꯥꯛꯎꯀꯣ ꯅꯨꯡꯁꯤꯕꯤ꯫ ꯏꯀꯥꯏ ꯏꯀꯥꯏꯅ ꯏꯅꯥꯛꯇ ꯐꯝꯗꯨꯅ, ꯏꯀꯥꯏ ꯏꯀꯥꯏꯅ ꯏꯅꯥꯛꯇ ꯐꯝꯗꯨꯅ, ꯅꯨꯡꯁꯤ ꯋꯥꯔꯤ ꯁꯥꯔꯛꯑꯣ ꯅꯨꯡꯁꯤꯅ꯫ ꯇꯥꯏꯕꯪꯗ ꯑꯩꯒꯤꯅꯤ ꯍꯥꯏꯕ ꯉꯝꯗ꯭ꯔꯁꯨ, ꯃꯪꯂꯥꯟꯗ ꯂꯥꯛꯎꯀꯣ ꯅꯨꯡꯁꯤꯔꯒꯦ꯫ ꯎꯅꯥꯕꯨ ꯂꯩꯔꯥꯡꯅꯤ ꯈꯟꯕ ꯇꯝꯂꯒꯦ, ꯋꯥꯈꯜꯒꯤ ꯂꯩꯅꯝ ꯇꯥꯗꯨꯅ ꯏꯜꯂꯒꯦ꯫ ꯃꯥꯕꯨ ꯂꯩꯔꯥꯡꯅꯤ ꯈꯟꯕ ꯇꯝꯂꯒꯦ, ꯋꯥꯈꯜꯒꯤ ꯂꯩꯅꯝ ꯇꯥꯗꯨꯅ ꯂꯦꯜꯂꯒꯦ꯫ ꯄꯦꯟꯗ꯭ꯔꯕ ꯊꯃꯣꯏꯁꯦ ꯄꯦꯜꯂꯦ ꯈꯟꯗꯨꯅ, ꯄꯦꯟꯗ꯭ꯔꯕ ꯊꯃꯣꯏꯁꯦ ꯄꯦꯜꯂꯦ ꯈꯟꯗꯨꯅ, ꯉꯥꯏꯖꯒꯦ ꯄꯨꯟꯁꯤꯒꯤ ꯑꯔꯣꯏꯕ ꯃꯤꯀꯨꯞ, ꯑꯔꯣꯏꯕ ꯃꯤꯀꯨꯞ ꯇꯥꯏꯕꯪꯗ ꯑꯩꯒꯤꯅꯤ ꯍꯥꯏꯕ ꯉꯝꯗ꯭ꯔꯕꯤ ꯃꯪꯂꯥꯟꯗ ꯂꯥꯛꯎꯀꯣ ꯅꯨꯡꯁꯤꯔꯕꯤ꯫ ꯐꯣꯡꯗꯣꯛꯅꯤꯡꯕ ꯌꯥꯋꯥꯁꯦ ꯐꯣꯡꯗꯣꯛꯆꯍꯧꯒꯦ, ꯍꯪꯖꯅꯤꯡꯕ ꯋꯥꯍꯪꯁꯨ ꯍꯪꯖꯍꯧꯒꯦ꯫ ꯐꯣꯡꯗꯣꯛꯅꯤꯡꯕ ꯌꯥꯋꯥꯁꯦ ꯐꯣꯡꯗꯣꯛꯆꯍꯧꯒꯦ, ꯍꯪꯖꯅꯤꯡꯕ ꯋꯥꯍꯪꯁꯨ ꯍꯪꯖꯍꯧꯒꯦ꯫ ꯋꯥꯔꯤ ꯁꯥꯟꯅꯁꯤ, ꯄꯥꯎꯈꯣꯝ ꯆꯟꯅꯁꯤ, ꯋꯥꯔꯤ ꯁꯥꯟꯅꯁꯤ, ꯄꯥꯎꯈꯣꯝ ꯆꯟꯅꯁꯤ꯫ ꯈꯧꯔꯥꯡꯕꯁꯦ ꯑꯃꯨꯛꯇ ꯀꯣꯛꯍꯟꯕꯤꯔꯣ ꯂꯥꯎ, ꯀꯣꯛꯍꯟꯕꯤꯔꯣ ꯂꯥꯎ꯫ ꯇꯥꯏꯕꯪꯗ ꯑꯩꯒꯤꯅꯤ ꯍꯥꯏꯕ ꯉꯝꯗ꯭ꯔꯁꯨ, ꯃꯪꯂꯥꯟꯗ ꯂꯥꯛꯎꯀꯣ ꯅꯨꯡꯁꯤꯔꯕꯤ꯫ ꯃꯪꯂꯥꯟꯗ ꯂꯥꯛꯎꯀꯣ ꯅꯨꯡꯁꯤꯕꯤ꯫ ꯌꯥꯝ ꯅꯨꯡꯉꯥꯏꯖꯔꯦ ꯑꯣꯖꯥ꯫ ꯈꯣꯟꯖꯦꯜꯁꯨ ꯍꯣꯡꯕ ꯂꯩꯇꯦꯅ ꯈꯜꯂꯤ꯫ ꯏꯁꯩꯁꯦ ꯌꯥꯝ ꯇꯦꯟꯅ ꯈꯨꯗꯣꯜ ꯇꯝꯕꯤꯒꯗ꯭ꯔꯥꯅ ꯈꯟꯕꯅꯤ꯫ ꯌꯥꯝꯅ ꯇꯥꯕ ꯅꯨꯡꯉꯥꯏꯅ ꯍꯥꯏꯕ ꯇꯥꯔꯦ, ꯃꯄꯨꯡ ꯐꯥꯅ ꯏꯁꯩꯁꯦ ꯇꯥꯕꯗ ꯑꯗꯨꯛꯀꯤ ꯃꯇꯤꯛ ꯅꯨꯡꯉꯥꯏꯕ ꯐꯥꯎꯏ꯫ ꯑꯣꯖꯥꯕꯨ ꯑꯃꯨꯛ ꯀꯟꯅ ꯊꯥꯒꯠꯆꯔꯤ꯫ Thank you. ꯑꯩꯈꯣꯏꯒꯤ ꯃꯈꯥ ꯇꯥꯔꯛꯄ ꯑꯣꯏꯅ ꯍꯥꯏꯇꯥꯔꯦ ꯑꯣꯖꯥ, ꯉꯁꯥꯏ ꯏꯁꯩꯒꯤ ꯀꯩꯅꯣꯁꯦ, ꯃꯇꯝ ꯏꯁꯩꯒꯤ ꯈꯣꯡꯆꯠꯁꯦ ꯁꯨꯝ ꯂꯥꯛꯄ ꯃꯇꯝꯗꯅꯦ, ꯑꯣꯖꯥꯅ ꯊꯦꯡꯅꯔꯛꯄꯗ ꯂꯝꯗꯝꯁꯤꯗꯗꯤ ꯃꯇꯝ ꯏꯁꯩꯒꯤ ꯇ꯭ꯔꯦꯟꯁꯦ ꯀꯃꯥꯏꯅꯗꯤ ꯎꯕꯤ? ꯍꯧꯖꯤꯛ ꯍꯧꯖꯤꯛꯀꯤ ꯍꯥꯏꯖꯕ ꯇꯥꯔꯒꯗꯤ, ꯇꯁꯦꯡꯕꯒꯤꯗꯤ ꯄꯨꯔꯥ ꯑꯍꯣꯡꯕꯗꯨ ꯂꯥꯛꯑꯦꯅ ꯈꯟꯖꯩ꯫ ꯃꯔꯝꯗꯤ ꯃꯇꯝꯗꯨꯗꯗꯤ ꯑꯩꯅ ꯊꯦꯡꯅꯖꯕꯗ ꯑꯦꯛꯁꯄꯔꯤꯌꯦꯟꯁꯇ, ꯐꯤꯂꯝ ꯏꯁꯩꯗ ꯍꯥꯏꯖꯔꯒꯁꯨ, ꯍꯧꯖꯤꯛ ꯅꯪꯅ ꯁꯛꯀꯗꯧꯔꯤꯕ ꯏꯁꯩꯁꯤ ꯀꯔꯝꯕ ꯔꯥꯒꯅꯣ? ꯃꯁꯤꯒꯤ ꯇꯧꯒꯗꯧꯔꯤꯕꯁꯤ ꯑꯩꯅ ꯊꯦꯡꯅꯖꯕꯗ ꯍꯤꯟꯗꯨꯁꯇꯥꯅꯤ ꯁꯪꯒꯤꯠ ꯃꯍꯥꯕꯤꯗ꯭ꯌꯥꯂꯌ ꯍꯥꯏꯕꯁꯤꯗꯤ ꯑꯩꯅ ꯏꯟꯁꯇꯤꯇ꯭ꯌꯨꯁꯟꯁꯤ ꯇꯝꯖꯔꯛꯄꯗ ꯔꯥꯒꯁꯤ 300, 400, 500 ꯍꯥꯏꯕꯗꯤ ꯏꯟꯐꯤꯅꯤꯇꯤꯗ ꯂꯩꯌꯦꯅ ꯇꯥꯖꯩ꯫ ꯑꯗꯨꯛꯀꯤ ꯃꯇꯤꯛ ꯌꯥꯝꯈ꯭ꯔꯦ꯫ ꯑꯗꯨ ꯍꯥꯏꯔꯤꯕ ꯔꯥꯒꯁꯤꯒꯤ ꯐ꯭ꯔꯦꯛꯁꯟ ꯑꯣꯐ ꯃꯤꯅꯤꯠ, ꯄꯨꯡ ꯁꯤꯗꯩꯗ 24 ꯑꯋꯥꯔꯁꯤ 1444 ꯃꯤꯅꯤꯠꯁꯅ ꯅꯣꯡꯃ ꯁꯥꯔꯤꯕꯅꯤ꯫ ꯍꯥꯏꯔꯤꯕꯁꯤ ꯃꯤꯅꯤꯠ ꯑꯁꯨꯛꯇꯩꯅ ꯑꯁꯨꯛ ꯐꯥꯎ ꯃꯅꯨꯡꯗ ꯃꯁꯤꯒꯤ ꯔꯥꯒꯁꯤ ꯑꯣꯏꯒꯗꯕꯅꯤ, ꯁꯤ ꯔꯥꯒꯁꯤꯅ ꯁꯤꯒꯤ ꯃꯇꯝꯁꯤꯗ ꯑꯣꯏꯒꯗꯕꯅꯤ ꯍꯥꯏꯕꯒꯤ ꯀꯩꯅꯣꯗꯨ ꯃꯥꯒꯤ ꯁꯤꯀ꯭ꯋꯦꯟꯁ ꯑꯃ ꯂꯩꯕꯅꯤꯅ, ꯅꯨꯃꯤꯗꯥꯡ ꯋꯥꯏꯔꯝꯒꯤ ꯃꯇꯝꯗ ꯑꯩꯅ ꯁꯛꯄ ꯇꯥꯔꯒꯗꯤ ꯃꯁꯤ ꯔꯥꯒꯁꯤ ꯑꯣꯏꯒꯗꯕꯅꯤ ꯀꯥꯏꯗꯅ ꯌꯥꯝꯅ ꯃꯤꯒꯤꯗꯤ ꯑꯗꯨꯅꯕꯨ ꯒꯣꯜ, ꯑꯩꯈꯣꯏꯒꯤ ꯑꯣꯜ is gold ꯍꯥꯏꯅ ꯍꯥꯏꯔꯤꯕ ꯑꯦꯅꯤ ꯃꯃꯥꯡꯉꯩꯒꯤ ꯏꯁꯩ ꯈꯨꯗꯤꯡꯃꯛꯁꯦ ꯂꯣꯏꯅꯃꯛ ꯒꯣꯜ ꯑꯣꯏ ꯍꯥꯏꯖꯔꯤꯕ꯫ ꯑꯗꯨ ꯉꯁꯤꯗꯤ ꯍꯧꯖꯤꯛ ꯂꯥꯛꯏꯕ ꯇ꯭ꯔꯦꯟꯁꯤꯗ ꯁꯛꯏꯕ ꯏꯁꯩꯁꯤꯡꯁꯤꯗꯤ ꯋꯥꯟ ꯗꯦ ꯁꯣꯡꯒꯤ ꯇꯥꯏꯞꯇ ꯑꯣꯏꯅ ꯑꯗꯨꯃꯥꯏꯅ ꯑꯩꯒꯤ ꯋꯥꯈꯜꯗꯀꯣ, ꯐꯖꯗꯦ ꯍꯥꯏꯕꯗꯤ ꯅꯠꯇꯦ, ꯅꯨꯡꯉꯥꯏ, ꯑꯗꯨꯛꯀꯤ ꯃꯇꯤꯛ ꯏꯟꯇꯔꯇꯦꯟꯃꯦꯟꯗ ꯑꯗꯨꯛꯀꯤ ꯃꯇꯤꯛ ꯅꯨꯡꯉꯥꯏꯗꯅꯕꯨ ꯃꯌꯥꯝꯅ ꯄꯥꯝꯅꯔꯛꯏꯅꯤ꯫ ꯕꯠ ꯑꯩꯈꯣꯏꯒꯤ ꯊꯃꯣꯏꯗ ꯁ꯭ꯇ꯭ꯔꯥꯏꯛ ꯇꯧꯕ ꯉꯝꯕꯗꯣ, ꯄꯥꯔꯇꯤꯀꯨꯂꯔ ꯔꯥꯒ ꯑꯃꯗ ꯕꯦꯁ ꯇꯧꯗꯕ ꯇꯥꯔꯒꯗꯤ, ꯃꯗꯨ ꯑꯩꯈꯣꯏꯒꯤ ꯐ꯭ꯌꯨꯖꯟ ꯂꯣꯝꯗ ꯑꯌꯥꯝꯕꯅ ꯂꯥꯛꯄꯅꯤꯅ, ꯑꯩꯈꯣꯏꯗ ꯈꯤꯇꯪ ꯁ꯭ꯇ꯭ꯔꯥꯏꯛ ꯇꯧꯕꯗ ꯑꯩꯈꯣꯏꯒꯤ ꯆꯍꯤꯁꯤꯅ ꯑꯣꯏꯖꯕ ꯑꯣꯏꯔꯝꯕꯁꯨ ꯌꯥꯏꯀꯣ꯫ ꯕꯠ ꯑꯩꯉꯣꯟꯗ ꯈꯤꯇꯪ ꯑꯗꯨꯒꯨꯝꯕꯒꯤ ꯀꯟꯇ꯭ꯔꯥꯗꯤꯛꯁꯟ ꯑꯃꯗꯤ ꯌꯥꯝ ꯐꯖꯅ ꯆꯥꯎꯅ ꯂꯩꯔꯦ꯫ ꯑꯗꯨꯅ ꯀꯌꯥ ꯀꯟꯅ ꯔꯤꯁꯔꯆ ꯇꯧꯗꯅ ꯇꯧꯕꯒꯤ ꯃꯃꯤꯔ ꯈꯪꯗ꯭ꯔꯦ꯫ ꯑꯗꯨꯗꯤ, ꯑꯗꯨꯕꯨ ꯑꯩꯉꯣꯟꯗꯗꯤ ꯊꯃꯣꯏꯗꯗꯤ ꯌꯥꯝ ꯄꯦꯟꯗꯦ꯫ ꯑꯩꯈꯣꯏꯒꯤ ꯑꯦꯖꯁꯤꯗꯗꯤ ꯑꯌꯥꯝꯕꯅ ꯄꯦꯜꯂꯝꯒꯅ ꯃꯥꯟꯗꯦ꯫ ꯍꯦꯟꯅ ꯏꯁꯩꯁꯦ ꯃꯇꯝ ꯁꯥꯡꯅ ꯀꯨꯏꯅ ꯆꯠꯅꯕꯒꯤꯗꯃꯛꯇ ꯍꯥꯏꯕ ꯇꯥꯔꯦ, ꯍꯦꯛ ꯇꯥꯕꯃꯛꯇꯗ ꯏꯁꯩꯁꯤꯒꯤ ꯃꯒꯨꯟꯁꯦ ꯁꯨꯡꯍꯟ ꯍꯟꯊꯗꯅꯕ ꯍꯥꯏꯕ ꯇꯥꯔꯦꯀꯣ꯫ ꯑꯣꯖꯥ, ꯑꯗꯨꯅ ꯑꯣꯖꯥꯒꯤ ꯑꯄꯥꯝꯕꯅꯤ ꯃꯁꯤꯅ, ꯂꯝꯗꯝꯁꯤꯒꯤ ꯍꯧꯒꯠꯂꯛꯏꯕ ꯅꯍꯥꯁꯤꯡꯅꯁꯨ ꯍꯥꯏꯕ ꯇꯥꯔꯦ, ꯑꯅꯧꯕ ꯁꯩꯁꯛꯄ ꯑꯣꯏꯅ ꯍꯧꯒꯠꯂꯛꯏꯕꯁꯤꯡꯁꯤꯅꯁꯨ ꯃꯁꯤ ꯁꯣꯏꯗꯅ ꯀꯥꯟꯅꯅꯦꯅ ꯈꯜꯂꯤ, ꯄꯣꯏꯟꯁꯦ ꯂꯧꯁꯤꯟꯕ ꯃꯇꯝꯗ꯫ ꯈꯪꯗ꯭ꯔꯦ, ꯑꯗꯨꯗꯤ ꯃꯌꯥꯝꯒꯤ ꯀꯟꯁꯦꯞꯅꯤ꯫ ꯑꯩꯒꯤ ꯊꯃꯣꯏꯗꯗꯤ ꯑꯗꯨꯃꯥꯏꯅ ꯎꯖꯩ꯫ ꯃꯈꯥ ꯇꯥꯔꯛꯄ ꯑꯩꯈꯣꯏ ꯑꯣꯖꯥꯅ ꯉꯁꯤ ꯂꯦꯡꯕꯤꯔꯛꯏꯉꯩꯁꯤꯗ ꯏꯁꯩ ꯑꯇꯣꯞ ꯑꯇꯣꯞꯄ ꯇꯣꯉꯥꯟ ꯇꯣꯉꯥꯟꯕ ꯑꯣꯖꯥꯒꯤ ꯏꯁꯩ ꯐꯖ ꯐꯖꯕ ꯃꯌꯥꯝꯁꯦ ꯇꯥꯅꯕꯒꯤ ꯈꯨꯗꯣꯡꯆꯥꯕ ꯁꯨꯝ ꯂꯧꯖꯒꯦ꯫ ꯃꯔꯛ ꯊꯠꯅ ꯑꯩꯈꯣꯏꯒꯤ ꯑꯣꯖꯥꯒꯤ ꯉꯁꯤ ꯐꯥꯎꯕꯗ ꯔꯦꯀꯣꯔꯗꯦꯗ ꯁꯣꯡꯁꯦ, ꯃꯁꯤ ꯀꯌꯥꯃꯨꯛꯇꯤ ꯂꯩꯈ꯭ꯔꯦ, ꯑꯗꯨꯒ ꯃꯇꯨꯡ ꯇꯥꯔꯛꯄ ꯀꯌꯥꯃꯨꯛ ꯄꯥꯏꯈꯠꯀꯗꯕꯒꯗꯤ ꯂꯩ? ꯍꯧꯖꯤꯛ ꯍꯧꯖꯤꯛ ꯑꯩ ꯇꯁꯦꯡꯅ ꯏꯁꯩ 14-15ꯃꯨꯛ ꯍꯧꯖꯤꯛ ꯍꯧꯖꯤꯛ ꯑꯩꯈꯣꯏ ꯀꯩꯅꯣ ꯇꯧꯗꯅ ꯔꯦꯀꯣꯔꯗꯤꯡ ꯁ꯭ꯇꯨꯗꯤꯑꯣꯗ ꯂꯩꯔꯤ, ꯔꯤꯂꯤꯁ ꯇꯧꯒꯗꯕꯗ ꯉꯥꯏꯔꯦ꯫ ꯑꯗꯨꯒ ꯑꯩꯅ ꯑꯣꯜ ꯏꯟꯗꯤꯌꯥ ꯔꯦꯗꯤꯑꯣꯗ, ꯑꯗꯨꯗꯒꯤ ꯀꯦꯁꯦꯠꯇ ꯀꯔꯤꯗ ꯑꯩꯅ ꯇꯧꯖꯈꯤꯕꯗ ꯏꯁꯣꯔꯒꯤ ꯑꯣꯏꯕ ꯂꯥꯏꯁꯣꯜ ꯏꯁꯩꯗ, ꯁꯣꯝꯒꯤ ꯁꯪꯁꯀ꯭ꯔꯤꯠꯀ ꯀꯣꯟꯅꯅ ꯑꯩ ꯏꯟꯇꯔꯅꯦꯁꯅꯦꯜ ꯃꯥꯔꯀꯦꯠꯇ ꯆꯠꯅꯅꯕ ꯍꯥꯏꯅ ꯑꯩꯅ ꯏꯕꯦꯝꯃ ꯄꯨꯁꯄꯔꯥꯅꯤꯒ ꯁꯔꯤꯇꯥ ꯒꯖꯃꯤꯔꯒ ꯑꯩꯈꯣꯏꯒꯤ ꯊꯤꯅꯨꯡꯒꯩꯗꯒꯤ ꯏꯕꯨꯡꯉꯣ ꯔꯥꯍꯨꯜ ꯁꯔꯃ ꯃꯥꯒ ꯇꯧꯔꯒ ꯑꯩꯈꯣꯏ ꯀꯦꯁꯦꯠ ꯑꯅꯤꯃꯨꯛ ꯁꯨꯝ ꯐꯣꯡꯖꯈ꯭ꯔꯦ꯫ ꯀꯩꯅꯣ ꯁꯪꯁꯀ꯭ꯔꯤꯠ ꯂꯣꯝꯗ, ꯍꯤꯟꯗꯤꯒ ꯁꯪꯁꯀ꯭ꯔꯤꯠ ꯑꯁꯣꯝꯗ ꯃꯤꯛꯁ ꯇꯧꯔꯒ꯫ ꯑꯗꯨꯒ ꯑꯇꯣꯞꯄ ꯑꯣꯗꯤꯑꯣ ꯀꯦꯁꯦꯠ ꯅꯨꯡꯁꯦꯠ ꯃꯌꯥꯝ ꯑꯃ ꯄꯨꯜꯂꯒꯗꯤ ꯏꯁꯩꯁꯦ 500ꯃꯨꯛꯀꯤ ꯃꯊꯛꯇ ꯑꯣꯏꯔꯝꯒꯗ꯭ꯔꯥ ꯍꯥꯏꯅ ꯑꯩꯅ ꯑꯗꯨꯃꯥꯏꯅ ꯑꯦꯛꯁꯄꯦꯛ ꯇꯧꯖꯩ꯫ 500ꯃꯨꯛꯀꯤ ꯃꯊꯛꯇ ꯂꯩꯈ꯭ꯔꯦꯕ꯫ ꯍꯣꯏ꯫ ꯏꯁꯩꯁꯦ ꯌꯥꯝꯗꯤ ꯌꯥꯝꯃꯕꯅꯦꯕ ꯃꯁꯤꯡꯁꯦ꯫ ꯍꯣꯏ꯫ ꯑꯗꯣ ꯍꯧꯖꯤꯛ ꯃꯈꯥ ꯇꯥꯅ ꯄꯥꯏꯈꯠꯀꯗꯧꯔꯤꯕ ꯏꯁꯩꯁꯤꯡꯁꯦ, ꯂꯧꯈꯠꯀꯗꯧꯔꯤꯕꯁꯤꯡꯁꯦ, ꯃꯁꯤꯗꯤ ꯃꯣꯗꯔꯟ ꯁꯣꯡ ꯉꯥꯛꯇꯅꯤ꯫ ꯃꯣꯗꯔꯟ ꯁꯣꯡ ꯉꯥꯛꯇꯅꯤ꯫ ꯍꯥꯟꯅꯒꯤ ꯃꯃꯥꯡꯒꯤꯗꯨꯗꯒꯤ ꯈꯤꯇꯪ ꯑꯍꯣꯡꯕ ꯈꯔ ꯑꯗꯨꯝ ꯂꯩꯗꯣꯏꯅꯦꯕ ꯑꯣꯖꯥꯒꯤꯁꯦ꯫ ꯍꯣꯏ, ꯍꯣꯏ, ꯈꯤꯇꯪ꯫ ꯑꯗꯣ ꯃꯔꯛꯁꯤꯗꯒꯤ ꯑꯣꯖꯥꯅ ꯈꯤꯇꯪ ꯀꯩꯅꯣ ꯇꯧꯕ ꯑꯃꯇꯪ ꯂꯧꯈꯠꯄꯤꯕ ꯌꯥꯒꯗ꯭ꯔꯥ? ꯐꯅꯤ꯫ ꯑꯗꯣ ꯍꯧꯖꯤꯛ ꯍꯧꯖꯤꯛ ꯇꯧꯔꯤꯕꯁꯤꯃꯗꯤ ꯑꯩꯅ ꯔꯤꯂꯤꯁ ꯇꯧꯗ꯭ꯔꯤꯕꯅꯤꯅ ꯃꯗꯨꯃꯗꯤ ꯈꯤꯇꯪ ꯅꯨꯡꯉꯥꯏꯒꯗꯕ ꯃꯥꯟꯗ꯭ꯔꯦ꯫ ꯑꯗꯨꯒ ꯑꯩꯅ ꯑꯣꯜ ꯏꯟꯗꯤꯌꯥ ꯔꯦꯗꯤꯑꯣꯗ ꯁꯛꯆꯈꯤꯕ ꯅꯣꯡꯃꯩꯊꯦꯝ ꯑꯣꯖꯥ ꯑꯩꯈꯣꯏꯒꯤ ꯇꯥꯃꯣ ꯀꯤꯔꯟ ꯀꯨꯃꯥꯔ꯫ ꯀꯤꯔꯟ ꯀꯨꯃꯥꯔꯅ ꯁꯩꯔꯦꯡꯕꯤꯔꯝꯕ ꯂꯩꯅꯝꯗ ꯆꯦꯟꯈꯤꯕ ꯅꯨꯡꯁꯤ ꯄꯥꯎꯖꯦꯜ꯫ ꯃꯁꯤꯃ ꯌꯥꯝ ꯌꯥꯝ ꯐꯖꯕ ꯏꯁꯩꯅꯤ꯫ Thank you. ꯑꯗꯨꯝ ꯇꯝꯕꯤꯌꯨ꯫ ꯕꯁꯟꯇ ꯂꯩꯅꯝꯗ ꯆꯦꯟꯈꯤꯕ ꯅꯨꯡꯁꯤ ꯄꯥꯎꯖꯦꯜ, ꯀꯥꯂꯦꯟ ꯊꯥ ꯂꯣꯏꯔꯦ, ꯀꯥꯂꯦꯟ ꯊꯥ ꯂꯣꯏꯔꯦ, ꯍꯜꯂꯛꯇ꯭ꯔꯦ ꯄꯥꯎꯈꯨꯝ꯫ ꯀꯅꯥꯗ ꯇꯥꯏꯅꯔꯨꯅꯤ, ꯇꯥꯏꯅꯐꯝ ꯈꯪꯗ꯭ꯔꯦ꯫ ꯂꯥꯛꯂꯦ ꯉꯁꯤꯗꯤ ꯏꯉꯥꯒꯤ ꯅꯣꯡꯂꯧ, ꯕꯁꯟꯇ ꯂꯩꯅꯝꯗ ꯆꯦꯟꯈꯤꯕ ꯅꯨꯡꯁꯤ ꯄꯥꯎꯖꯦꯜ꯫ ꯍꯥꯏꯌꯨꯅꯦ ꯅꯪꯕꯨ ꯑꯃꯪꯕ ꯅꯣꯡ, ꯍꯥꯏꯌꯨꯅꯦ ꯅꯪꯕꯨ ꯍꯥꯏꯌꯨꯅꯦ ꯅꯪꯕꯨ ꯑꯃꯪꯕ ꯅꯣꯡ, ꯍꯥꯛꯃꯟꯗꯔ ꯃꯥꯒꯤ ꯂꯤꯆꯠꯁꯤꯕꯨ ꯍꯨꯕꯤꯈ꯭ꯔꯒ ꯑꯩꯒꯤ ꯊꯃꯣꯏ ꯆꯠꯈꯔꯦ ꯃꯥꯗꯤ ꯈꯪꯁꯤꯟꯅꯗ꯫ ꯂꯥꯛꯂꯦ ꯉꯁꯤꯗꯤ ꯏꯉꯥꯒꯤ ꯅꯣꯡꯂꯧ, ꯕꯁꯟꯇ ꯂꯩꯅꯝꯗ ꯆꯦꯟꯈꯤꯕ ꯅꯨꯡꯁꯤ ꯄꯥꯎꯖꯦꯜ꯫ ꯆꯨꯊꯔꯣ ꯀꯨꯡꯅ ꯏꯉꯥꯒꯤ ꯅꯣꯡ, ꯆꯨꯊꯔꯣ, ꯆꯨꯊꯔꯣ ꯀꯨꯡꯅ ꯏꯉꯥꯒꯤ ꯅꯣꯡ, ꯄꯦꯠꯍꯜꯂꯣ ꯃꯥꯒꯤ ꯅꯨꯡꯒꯤ ꯊꯃꯣꯏ, ꯄꯦꯠꯍꯜꯂꯣ ꯃꯥꯒꯤ ꯅꯨꯡꯒꯤ ꯊꯃꯣꯏ꯫ ꯊꯥ ꯊꯥꯖꯈꯤꯕ ꯑꯩꯒꯤ ꯅꯨꯡꯁꯤꯒꯤ ꯆꯥꯔꯥ, ꯃꯌꯣꯜ ꯆꯣꯡꯍꯜꯂꯣ ꯏꯉꯥꯒꯤ ꯅꯣꯡ ꯅꯪꯅ, ꯃꯌꯣꯜ ꯆꯣꯡꯍꯜꯂꯣ ꯏꯉꯥꯒꯤ ꯅꯣꯡ ꯅꯪꯅ, ꯕꯁꯟꯇ ꯂꯩꯅꯝꯗ ꯆꯦꯟꯈꯤꯕ ꯅꯨꯡꯁꯤ ꯄꯥꯎꯖꯦꯜ꯫ ꯑꯗꯨꯛꯀꯤ ꯃꯇꯤꯛ ꯐꯖꯈ꯭ꯔꯦ ꯑꯣꯖꯥ꯫ ꯏꯁꯩ ꯍꯦꯛ ꯇꯥꯕ ꯃꯇꯝꯗ ꯊꯃꯣꯏꯗ ꯀꯩꯅꯣꯝꯃ ꯍꯦꯛꯇ ꯐꯥꯎꯕꯖꯥꯠꯅꯤ꯫ ꯃꯌꯥꯝꯅ ꯁꯣꯏꯗꯅ ꯅꯨꯡꯉꯥꯏꯕꯤꯔꯝꯒꯅꯤ ꯈꯟꯖꯩ꯫ ꯑꯣꯖꯥ, ꯁꯩꯁꯛꯄ ꯑꯃ ꯑꯣꯏꯅ ꯍꯥꯏꯕ ꯇꯥꯔꯦ, ꯑꯣꯖꯥꯅ ꯂꯦꯡꯕꯤꯔꯛꯏꯉꯩꯁꯤꯗ ꯏꯁꯩ, ꯇꯣꯉꯥꯟ ꯇꯣꯉꯥꯟꯕ ꯏꯁꯩ ꯃꯌꯥꯝ ꯇꯥꯅꯕꯒꯤ ꯈꯨꯗꯣꯡꯆꯥꯕ ꯈꯔ ꯂꯧꯖꯕ ꯇꯥꯔꯦ꯫ ꯐꯅꯤ, ꯐꯅꯤ꯫ ꯂꯥꯏꯕꯛ ꯐꯕꯅꯤ ꯑꯩꯒꯤ꯫ ꯑꯣꯖꯥꯒꯤ ꯁꯛꯈꯤꯕ ꯏꯁꯩ ꯃꯌꯥꯝꯗꯒꯤ ꯊꯣꯏꯗꯣꯛ ꯍꯦꯟꯗꯣꯛꯅꯁꯨ ꯑꯗꯨꯝ ꯄꯣꯄꯨꯂꯔ ꯑꯣꯏꯕ ꯏꯉꯥꯒꯤ ꯅꯣꯡꯖꯨꯗ ꯅꯣꯛꯆꯔꯝꯕꯤ ꯂꯩ ꯊꯝꯕꯥꯜ꯫ ꯁꯤꯒꯤ ꯏꯁꯩꯁꯦ ꯑꯣꯖꯥꯅ ꯂꯥꯛꯏꯉꯩꯁꯤꯗ ꯈꯨꯗꯣꯜ ꯇꯝꯕꯤꯔꯝꯃꯨ꯫ Thank you. ꯔꯦ ꯃ ꯄ ꯅꯤ ꯁꯥ꯫ ꯏꯉꯥꯒꯤ ꯅꯣꯡꯖꯨꯗ ꯅꯣꯛꯆꯔꯝꯕꯤ ꯊꯝꯕꯥꯜ, ꯀꯞꯂꯕꯔꯥ ꯉꯁꯤꯗꯤ ꯏꯉꯥꯒꯤ ꯅꯣꯡꯖꯨꯒꯨꯝ? ꯅꯊꯪꯅꯦ ꯅꯨꯡꯁꯤ ꯄꯥꯠꯀ ꯀꯥꯏꯅꯔꯕꯗ, ꯏꯉꯥꯒꯤ ꯅꯣꯡꯖꯨꯗ ꯅꯣꯛꯆꯔꯝꯕꯤ ꯊꯝꯕꯥꯜ, ꯅꯣꯛꯆꯔꯝꯕꯤ ꯊꯝꯕꯥꯜ꯫ ꯇꯥꯔꯝꯗꯥꯏ ꯅꯨꯃꯤꯠꯀꯤ ꯃꯁꯦꯛꯅ ꯌꯩꯕꯗ, ꯐꯖꯔꯝꯕ ꯅꯪꯅ ꯁꯪꯂꯦꯟꯒꯤ ꯃꯔꯛꯇ꯫ ꯇꯥꯔꯝꯗꯥꯏ ꯅꯨꯃꯤꯠꯀꯤ ꯃꯁꯦꯛꯅ ꯌꯩꯕꯗ, ꯐꯖꯔꯝꯕ ꯅꯪꯅ ꯁꯪꯂꯦꯟꯒꯤ ꯃꯔꯛꯇ, ꯅꯤꯡꯁꯤꯡꯕꯇ ꯑꯣꯏꯍꯧꯔꯦ ꯉꯁꯤꯗꯤ ꯃꯇꯝꯗꯣ꯫ ꯇꯥꯈꯤꯗꯕ ꯀꯨꯏꯔꯦ ꯎꯊꯨꯝꯒꯤ ꯇꯨꯝ ꯇꯨꯝ ꯇꯥꯈꯤꯗꯕ ꯀꯨꯏꯔꯦ, ꯎꯊꯨꯝꯒꯤ ꯇꯨꯝ ꯇꯨꯝ꯫ ꯏꯉꯥꯒꯤ ꯅꯣꯡꯖꯨꯗ ꯅꯣꯛꯆꯔꯝꯕꯤ ꯊꯝꯕꯥꯜ, ꯅꯣꯛꯆꯔꯝꯕꯤ ꯊꯝꯕꯥꯜ, ꯅꯣꯛꯆꯔꯝꯕꯤ ꯊꯝꯕꯥꯜ꯫ ꯌꯥꯝ ꯐꯖꯈ꯭ꯔꯦ ꯑꯣꯖꯥ꯫ ꯑꯣꯖꯥꯒꯤ ꯏꯁꯩꯁꯤꯡꯁꯦ ꯍꯦꯛ ꯇꯥꯕ ꯃꯇꯝꯗ ꯃꯌꯥꯝꯒꯤ ꯑꯇꯥꯕꯁꯤꯡꯒꯤ ꯊꯃꯣꯏꯕꯨ ꯍꯨꯕ ꯉꯝꯕ ꯏꯁꯩ ꯉꯥꯛꯇ ꯑꯣꯏꯅ ꯇꯧꯏ꯫ ꯊꯥꯒꯠꯆꯔꯤ꯫ ꯃꯈꯥ ꯆꯠꯊꯗ꯭ꯔꯤꯉꯩꯁꯤꯗ ꯍꯥꯏꯕ ꯇꯥꯔꯦ, ꯑꯇꯦꯟꯕ ꯕ꯭ꯔꯦꯛ ꯑꯃꯇꯪ ꯂꯧꯖꯒꯦ, ꯑꯗꯨꯒ ꯃꯈꯥ ꯑꯣꯖꯥꯒ ꯋꯥꯔꯤ ꯁꯥꯟꯅꯒꯗꯕ ꯃꯌꯥꯝꯁꯨ ꯂꯩ, ꯃꯈꯥ ꯑꯃꯨꯛ ꯆꯠꯊꯖꯒꯦ꯫ Thank you. ꯕ꯭ꯔꯦꯛꯀꯤ ꯃꯇꯨꯡꯗ ꯑꯃꯨꯛ ꯌꯥꯝ ꯊꯨꯅ ꯍꯟꯖꯔꯛꯀꯦ꯫ ꯕ꯭ꯔꯦꯛ ꯃꯆꯥ ꯑꯃꯇꯪ ꯂꯧꯃꯤꯟꯅꯁꯤ꯫ ꯊꯋꯥꯏ ꯌꯥꯝ ꯅꯨꯡꯉꯥꯏꯇꯕ ꯃꯥꯜꯂꯤꯗ꯫ ꯅꯤꯡꯍꯟꯅꯕ ꯇꯧꯒꯅꯨ꯫ ꯃꯤꯄꯥꯜ ꯇꯥꯡꯗꯅ ꯅꯁꯥꯒꯤ ꯍꯣꯠꯅꯖꯃꯟꯇꯅ ꯍꯤꯡꯒꯦ ꯈꯜꯂꯕꯗꯤ ꯈꯨꯗꯣꯡꯆꯥꯕ ꯀꯌꯥ ꯑꯃ ꯂꯩꯔꯤꯁꯤꯗꯤ꯫ ꯁꯦꯟꯖꯥ ꯊꯨꯝꯖꯥ ꯌꯥꯎꯗꯅ ꯏꯁꯥꯒꯤ ꯍꯨꯃꯥꯡ ꯃꯃꯜꯇꯅ ꯅꯨꯡꯉꯥꯏꯅ ꯍꯤꯡꯒꯦ ꯈꯜꯂꯕꯗꯤ ꯑꯗꯣꯝꯒꯤꯗꯃꯛꯇ ꯑꯩꯈꯣꯏ ꯂꯩꯖꯔꯤ꯫ Hello, good morning, sir. Welcome to Lamjingba Motors. How may I help you? ꯂꯝꯖꯤꯡꯕ ꯃꯣꯇꯣꯔꯅ ꯃꯤꯌꯥꯝꯗ ꯀꯥꯟꯅꯕ ꯄꯤꯔꯤꯕꯁꯤꯡꯁꯦ ꯀꯔꯤ ꯀꯔꯤꯅꯣ? ꯈꯨꯗꯣꯡꯆꯥꯕ ꯀꯌꯥ ꯑꯃ ꯄꯤꯖꯔꯤ꯫ ꯑꯩꯈꯣꯏꯅ ꯐꯪꯍꯟꯖꯔꯤꯕ true. No matter where we're at and how busy we were, we may not get the time to spend the whole day together, but a time always brings us together when we are dining, especially when gathered around such divinely crafted amenities. Yoga teacher jobs in Delhi for freshers. Shri Krishna Classical Yoga Group of India, New Delhi ꯍꯦꯗꯀ꯭ꯋꯥꯔꯇꯔꯗꯒꯤ ꯊꯣꯛꯂꯛꯄ ꯆꯦꯔꯣꯜ ꯑꯃꯒꯤ ꯃꯇꯨꯡ ꯏꯟꯅ, ꯅꯣꯔꯠ ꯏꯁꯀꯤ ꯑꯣꯏꯅ ꯌꯣꯒ ꯇꯤꯆꯔ 60 ꯁꯦꯂꯦꯛꯁꯟ ꯈꯟꯖꯒꯅꯤ꯫ ꯃꯔꯨꯑꯣꯏꯅ ꯏꯟꯗꯤꯌꯥꯒꯤ ꯃꯄꯥꯟꯗ ꯆꯠꯄꯒꯤ ꯈꯨꯗꯣꯡꯆꯥꯕ ꯄꯤꯖꯒꯅꯤ꯫ ꯖꯣꯕꯀꯤ ꯃꯐꯝꯅ ꯗꯦꯜꯂꯤ ꯑꯃꯗꯤ UPꯗꯅꯤ꯫ ꯁꯔꯨꯛ ꯌꯥꯕꯤꯅꯤꯡꯕꯁꯤꯡꯅ ꯑꯊꯨꯕ ꯃꯇꯝꯗ ꯑꯣꯟꯂꯥꯏꯟ ꯔꯤꯖꯨꯝ ꯕꯥꯏꯑꯣꯗꯥꯇꯥ ꯊꯥꯕꯤꯔꯛꯎ꯫ ꯑꯩꯈꯣꯏꯒꯤ ꯀꯣꯟꯇꯦꯛ ꯅꯝꯕꯔ 9810993987, email birlayogaolympic@yahoo.com꯫ Interview place, Classic Hotel, Imphal. Water Revolution by Lamjingba Group, Kangla Packaged Drinking Water, a unit of Lamjingba Groupꯅ ꯃꯅꯤꯄꯨꯔꯒꯤ ꯃꯤꯑꯣꯏ ꯈꯨꯗꯤꯡꯃꯛ ꯍꯛꯆꯥꯡ ꯐꯅ ꯅꯥꯗ ꯌꯦꯛꯇꯅ ꯂꯩꯍꯟꯅꯕꯒꯤ ꯄꯥꯟꯗꯝꯗ ꯃꯤꯑꯣꯏꯕꯒꯤ ꯊꯋꯥꯏꯅꯤ ꯍꯥꯏꯔꯤꯕ ꯑꯐꯕ ꯏꯁꯤꯡ ꯐꯪꯍꯟꯅꯕ ꯍꯣꯠꯅꯖꯔꯤ꯫ ꯂꯤꯇꯔ 20ꯒꯤ ꯖꯥꯔ ꯑꯁꯤ ꯁꯕꯁꯀ꯭ꯔꯥꯏꯕꯔ ꯈꯨꯗꯤꯡꯃꯛꯀꯤ ꯌꯨꯝꯊꯣꯡ ꯈꯨꯗꯤꯡꯗ ꯐꯪꯍꯟꯅꯕ ꯍꯣꯠꯅꯖꯔꯤ꯫ ꯇꯔꯨ ꯇꯅꯥꯟꯕ ꯃꯍꯧꯁꯥꯗꯒꯤ ꯊꯣꯛꯆꯔꯛꯄ ꯏꯁꯤꯡ ꯂꯧꯗꯨꯅ ꯁꯤꯖꯤꯟꯅꯔꯤ꯫ ꯏꯁꯤꯡ ꯑꯁꯤꯗ ꯀꯥꯟꯅꯔꯕ ꯃꯤꯅꯔꯦꯜ ꯍꯥꯞꯆꯤꯟꯗꯨꯅ ꯃꯇꯝꯁꯤꯒꯤ ꯈ꯭ꯋꯥꯏꯗꯒꯤ ꯐꯔꯕ ꯈꯨꯠꯁꯨ ꯈꯨꯠꯂꯥꯏꯅ ꯄ꯭ꯔꯣꯁꯦꯁ ꯇꯧꯗꯨꯅ ꯄꯦꯛ ꯇꯧꯖꯔꯤ꯫ ꯁ꯭ꯇꯦꯔꯤꯂꯥꯏꯖ ꯇꯧꯔꯕ ꯏꯁꯤꯡ ꯄꯥꯇ꯭ꯔꯁꯤꯡꯗ ꯍꯥꯞꯆꯔꯤ꯫ ꯁꯕꯁꯀ꯭ꯔꯥꯏꯕꯔ ꯑꯣꯏꯕꯒꯤ ꯈꯨꯗꯣꯡꯆꯥꯕꯁꯤꯡ ꯑꯗꯨꯗꯤ ꯑꯗꯣꯝꯒꯤ ꯌꯨꯝ ꯐꯥꯎꯕ ꯏꯁꯤꯡ ꯑꯁꯤ ꯊꯤꯟꯖꯔꯛꯀꯅꯤ꯫ ꯔꯦꯖꯤꯁꯇ꯭ꯔꯦꯁꯟ ꯍꯦꯛ ꯇꯧꯕꯤꯕꯗ ꯏꯁꯤꯡ ꯊꯟꯅ ꯌꯥꯎꯔꯕ ꯖꯥꯔ ꯑꯃ ꯄꯤꯖꯒꯅꯤ꯫ ꯊꯥ ꯑꯃꯗ 30 ꯖꯥꯔꯁ, 600 ꯂꯤꯇꯔꯁ ꯄꯤꯖꯒꯅꯤ꯫ ꯊꯥ ꯑꯃꯒꯤ ꯁꯕꯁꯀ꯭ꯔꯤꯞꯁꯟ ꯐꯤ ꯂꯨꯄꯥ 250 ꯈꯛꯇꯅꯤ꯫ ꯆꯍꯤ ꯑꯃꯒꯤ ꯂꯧꯕꯤꯕ ꯃꯇꯝꯗ ꯊꯥ ꯑꯅꯤꯒꯤ ꯁꯕꯁꯀ꯭ꯔꯤꯞꯁꯟ ꯐ꯭ꯔꯤꯗ ꯄꯤꯖꯒꯅꯤ꯫ ꯁꯕꯁꯀ꯭ꯔꯤꯞꯁꯟ ꯇꯥꯏꯞ: ꯊꯥ ꯑꯃꯒꯤ ꯂꯨꯄꯥ 250, ꯊꯥ 6ꯀꯤ ꯂꯨꯄꯥ 1500, ꯊꯥ 3ꯒꯤ ꯂꯨꯄꯥ 750, ꯆꯍꯤꯒꯤ ꯑꯣꯏꯅ ꯂꯨꯄꯥ 3000꯫ ꯀꯣꯟꯇꯦꯛ ꯇꯧꯕꯤꯌꯨ 8257888737, ꯏꯃꯦꯜ lamjingbaKanglaWater@gmail.com꯫ ꯕ꯭ꯔꯦꯛꯀꯤ ꯃꯇꯨꯡꯗ ꯃꯌꯥꯝꯕꯨ ꯇꯔꯥꯝꯅ ꯑꯣꯛꯆꯔꯤ꯫ ꯍꯧꯖꯤꯛ ꯃꯈꯥ ꯇꯥꯕ ꯑꯣꯖꯥꯒ ꯃꯈꯥ ꯇꯥꯅ ꯋꯥꯔꯤ ꯁꯥꯟꯅꯖꯒꯦ꯫ ꯏꯁꯩꯁꯨ ꯃꯌꯥꯝ ꯑꯃ ꯇꯥꯅꯕ ꯑꯩꯈꯣꯏ ꯆꯥꯟꯁꯇꯨ ꯑꯣꯖꯥ ꯂꯥꯛꯏꯉꯩꯁꯤꯗ ꯈꯨꯗꯣꯡꯆꯥꯕꯗꯨ ꯂꯧꯖꯒꯦ꯫ ꯑꯣꯖꯥ, ꯃꯈꯥ ꯇꯥꯔꯛꯄꯁꯤꯗꯤ ꯀꯩꯅꯣ, ꯑꯣꯖꯥꯅ ꯏꯁꯩꯁꯤ ꯃꯇꯝ ꯏꯁꯩꯒꯤ ꯂꯝꯕꯤꯁꯤꯗ ꯏꯁꯩ ꯃꯌꯥꯝ ꯑꯃ ꯁꯛꯂꯛꯄ ꯃꯇꯝꯁꯤꯗ ꯂꯝꯗꯝꯁꯤꯗ ꯑꯩꯈꯣꯏꯒꯤ ꯃꯤꯌꯥꯝꯗ ꯈꯨꯗꯣꯜ ꯇꯝꯕ ꯅꯠꯇꯕ ꯃꯄꯥꯟꯂꯣꯝꯗ ꯆꯠꯂꯒ ꯏꯁꯩꯁꯤ ꯈꯨꯗꯣꯜ ꯇꯝꯕꯤꯕ ꯌꯥꯎꯔꯕ꯭ꯔꯣ ꯑꯣꯖꯥ? ꯍꯣꯏ, ꯑꯩ ꯏꯁꯣꯔꯒꯤ ꯊꯧꯖꯥꯜꯗꯒꯤ ꯍꯥꯏꯕ ꯇꯥꯔꯦ, ꯃꯄꯨꯒꯤ ꯊꯧꯖꯥꯜꯗꯒꯤ ꯑꯩꯈꯣꯏꯒꯤ ꯑꯣꯜ ꯏꯟꯗꯤꯌꯥ ꯔꯦꯗꯤꯑꯣꯒꯤ ꯁ꯭ꯇꯦꯁꯟ ꯗꯥꯏꯔꯦꯛꯇꯔ ꯄꯨꯕꯤꯔꯝꯕ ꯇꯥꯃꯣ ꯗꯤꯂꯤꯞ ꯃꯍꯦꯡꯕꯝꯒꯤ ꯃꯈꯥꯗ 1999ꯗ ꯑꯩꯅꯦ, ꯃꯇꯝꯗꯨꯗ ꯏꯕꯦꯝꯃ ꯄꯨꯁꯄꯔꯥꯅꯤꯅ ꯑꯉꯥꯡ ꯌꯥꯝ ꯄꯤꯛꯏ, ꯑꯗꯨꯒ ꯏꯕꯦꯝꯃ ꯁꯨꯅꯤꯇꯥ, ꯍꯨꯏꯗ꯭ꯔꯣꯝ ꯄꯨꯁꯄꯔꯥꯅꯤ ꯏꯁꯩ ꯄꯨꯁꯄꯔꯥꯅꯤ, ꯁꯛꯏꯁꯦ꯫ ꯏꯕꯦꯝꯃꯁꯤꯒ, ꯑꯗꯨꯗꯒꯤ ꯏꯕꯦꯝꯃ ꯁꯨꯅꯤꯇꯥ ꯅꯦꯄ꯭ꯔꯝꯒ ꯑꯩꯈꯣꯏ ꯑꯍꯨꯝꯁꯤ ꯀꯩꯅꯣ ꯇꯧꯔꯒ ꯔꯨꯕ꯭ꯔꯥꯒꯤ ꯑꯩꯈꯣꯏ ꯇꯥꯃꯣꯁꯤꯡ ꯃꯌꯥꯝꯅ ꯏꯟꯁꯇ꯭ꯔꯨꯃꯦꯟ ꯀꯩꯅꯣ ꯇꯧꯔꯒ ꯑꯩꯈꯣꯏꯒꯤ ꯀꯩꯅꯣꯗ ꯁꯤꯜꯆꯔꯗ ꯄ꯭ꯔꯣꯒ꯭ꯔꯥꯝ ꯑꯃ ꯇꯧꯏ꯫ ꯃꯗꯨ ꯑꯩꯈꯣꯏꯒꯤ ꯅꯨꯖꯔꯨꯜ ꯒꯤꯠ ꯀꯩꯅꯣꯝꯃꯈꯛ, ꯑꯩ ꯃꯃꯤꯡꯗꯣ ꯈꯤꯇꯪ ꯅꯤꯡꯁꯤꯡꯕ ꯉꯝꯗ꯭ꯔꯦ꯫ ꯑꯗꯨꯗ ꯑꯩꯈꯣꯏꯒꯤ ꯑꯩꯅ ꯂꯩꯈꯤꯗ꯭ꯔꯕ ꯑꯣꯖꯥ, ꯑꯩꯈꯣꯏꯒꯤ ꯀꯩꯅꯣ, ꯃꯌꯥꯝꯒꯤ ꯁꯛꯅꯥꯏꯔꯕ ꯑꯩꯈꯣꯏꯒꯤ ꯚꯨꯄꯦꯟꯗ꯭ꯔ ꯍꯖꯥꯔꯤꯀꯥ, ꯑꯁꯥꯝꯒꯤ, ꯑꯗꯨꯒ ꯔꯨꯅꯥ ꯂꯩꯂꯥ, ꯕꯪꯒ꯭ꯂꯥꯗꯦꯁꯀꯤ, ꯑꯗꯨꯒ ꯑꯩꯈꯣꯏꯒꯤ ꯃꯌꯥꯝꯒꯤ ꯍꯤꯟꯗꯤꯒꯤ ꯀꯩꯅꯣꯗ ꯌꯥꯝ ꯄꯣꯄꯨꯂꯔ ꯑꯣꯏꯈꯤꯕ ꯑꯥꯔꯇꯤ ꯃꯨꯈꯔꯖꯤ, ꯁ꯭ꯌꯥꯃ ꯇꯦꯔꯤ ꯕꯟꯁꯤ ꯀꯥꯏꯅ ꯁꯛꯄ ꯑꯗꯨꯒꯨꯝꯕ ꯃꯌꯥꯝꯗꯨꯒ ꯑꯩꯈꯣꯏ ꯑꯍꯨꯝꯒ ꯑꯩꯈꯣꯏ ꯑꯥꯗ ꯁꯛꯃꯤꯟꯅꯕ ꯐꯪꯖꯔꯨꯏ꯫ Then ꯑꯗꯨꯒꯤ ꯃꯇꯨꯡꯗ 2004-5 ꯁ꯭ꯋꯥꯏꯗ ꯑꯩ ꯃꯍꯤꯁꯨꯔꯗ ꯆꯍꯤ 6ꯀꯨꯝꯕ ꯂꯩꯖꯔꯝꯃꯤ꯫ ꯃꯇꯝꯗꯨꯗ ꯃꯍꯤꯁꯨꯔ ꯐꯦꯁꯇꯤꯚꯦꯜ ꯍꯥꯏꯗꯅ, ꯗꯁꯦꯔꯥ ꯐꯦꯁꯇꯤꯚꯦꯜ ꯁꯤꯗꯩꯗ ꯑꯩꯈꯣꯏꯒꯤ ꯃꯟꯇ꯭ꯔꯤ, ꯀꯔꯅꯥꯇꯀꯥꯒꯤ ꯃꯟꯇ꯭ꯔꯤꯒꯤ ꯃꯃꯥꯡꯃꯛꯇꯗ ꯑꯩ ꯏꯁꯥꯃꯛꯅ ꯗꯁꯦꯔꯥ ꯐꯦꯁꯇꯤꯚꯦꯜꯁꯤꯗ ꯃꯈꯣꯏꯒꯤ ꯐꯤꯜꯝ ꯑꯐꯥꯎꯕ ꯑꯞꯇꯥ ꯃꯤꯇ꯭ꯔ ꯍꯥꯏꯗꯅ, ꯃꯥꯏ ꯕꯦꯁ ꯐ꯭ꯔꯦꯟ ꯍꯥꯏꯕ ꯑꯁꯤꯒꯨꯝꯕ ꯀꯩꯅꯣꯁꯤꯗ ꯑꯩ ꯀꯟꯅꯗꯥꯒꯤ ꯏꯁꯩ ꯑꯩꯅ ꯀꯩꯅꯣ ꯏꯅꯣꯒ꯭ꯔꯦꯁꯟꯗꯨꯗ ꯑꯩꯅ ꯀꯩꯅꯣ ꯇꯧꯔꯒ ꯚꯖꯟꯒꯤ ꯀꯩꯅꯣꯅꯤ, ꯌꯥꯝ ꯐꯥꯎꯕ ꯏꯁꯩꯅꯤ꯫ S.P. ꯕꯥꯂꯥꯁꯨꯕ꯭ꯔꯃꯅ꯭ꯌꯝꯅ ꯁꯛꯄꯅꯤ꯫ ꯃꯗꯨꯒꯤ ꯏꯁꯩꯗꯣ ꯑꯩ ꯄ꯭ꯔꯖꯦꯟ ꯇꯧꯖꯈꯤ꯫ ꯌꯥꯝꯅ ꯑꯣꯖꯥꯅ ꯑꯃꯨꯛ ꯑꯇꯣꯞꯄ ꯂꯣꯟꯗ ꯑꯣꯏꯅ ꯑꯃꯨꯛ ꯀꯩꯅꯣ ꯀꯟꯅꯗꯥꯗ ꯇꯝꯕꯅꯦꯕ꯫ ꯑꯗꯨꯒ ꯃꯄꯥꯟꯂꯣꯝꯗ ꯏꯁꯩꯁꯦ, ꯑꯩꯈꯣꯏꯒꯤ ꯏꯁꯩ ꯁꯛꯄ ꯃꯇꯝꯗ ꯍꯥꯏꯕ ꯇꯥꯔꯦ ꯑꯣꯖꯥ, ꯄꯤꯄꯜꯒꯤ ꯑꯦꯄ꯭ꯔꯤꯁꯤꯌꯦꯁꯟ, ꯄ꯭ꯔꯖꯥꯁꯤꯡꯒꯤ ꯁꯍꯖꯣꯛꯁꯦ ꯀꯃꯥꯏꯅ ꯎꯕꯤ? ꯑꯁ, ꯃꯌꯥꯝꯅ ꯃꯈꯣꯏꯒꯤ ꯑꯁꯣꯝ ꯅꯥꯀꯟꯗꯗꯤ, ꯑꯩꯈꯣꯏ ꯃꯅꯤꯄꯨꯔꯗꯗꯤ ꯈꯨꯕꯥꯛ ꯈꯨꯕꯒꯤ ꯍꯦꯕꯤꯠꯁꯤꯁꯨ ꯑꯩ ꯀꯌꯥ ꯂꯩꯇꯕ꯭ꯔꯥ ꯍꯥꯏꯅ ꯈꯜꯂꯦ꯫ ꯑꯁꯣꯝꯗꯗꯤ ꯋꯥꯍꯩ ꯑꯃꯇꯪ ꯍꯥꯏꯔꯛꯄ ꯃꯇꯝꯗ ꯄꯣꯠꯇꯨꯒꯤ ꯑꯔꯊꯗꯨ ꯈꯪꯅ ꯃꯈꯣꯏꯅ ꯈꯨꯕꯤꯕ ꯅꯠꯇ꯭ꯔꯥ ꯈꯪꯗ꯭ꯔꯦ꯫ ꯑꯗꯨꯛꯀꯤ ꯃꯇꯤꯛ ꯑꯦꯄ꯭ꯔꯤꯁꯤꯌꯦꯁꯟꯁꯤ, ꯈꯨꯕꯥꯛꯁꯤ ꯀ꯭ꯂꯦꯄꯤꯡꯁꯤ ꯐꯖꯅ ꯃꯔꯥꯡ ꯀꯥꯏꯅ ꯀꯩꯅꯣ ꯇꯧꯏ, ꯑꯦꯄ꯭ꯔꯤꯁꯤꯌꯦꯠ ꯇꯧꯏ ꯃꯈꯣꯏꯅ꯫ ꯑꯗꯨꯅ ꯑꯩꯈꯣꯏ ꯃꯅꯤꯄꯨꯔꯗ ꯏꯁꯩ ꯁꯛꯄꯗꯤ ꯇꯁꯦꯡꯅ ꯍꯥꯏꯔꯕꯗ ꯏꯟꯇꯔꯦꯁꯇꯤ ꯀꯌꯥ ꯀꯟꯅ ꯑꯩꯈꯣꯏꯗ ꯅꯨꯡꯉꯥꯏꯕ ꯉꯝꯗꯦ꯫ ꯁꯤꯃ ꯌꯥꯝ ꯈꯦꯠꯅꯩ꯫ ꯇꯧꯗꯤ ꯇꯧꯔꯒꯁꯨ ꯑꯩꯈꯣꯏꯒꯤ ꯚꯥꯕꯣꯛꯁꯤꯡꯅ ꯍꯥꯏꯕ ꯇꯥꯔꯦ꯫ ꯇꯟꯅ ꯈꯨꯕꯥꯛ ꯅꯤꯅꯔꯤꯁꯤꯅꯦ ꯑꯗꯨꯅ꯫ ꯍꯧꯖꯤꯛꯀꯥꯟꯒꯤ ꯏꯁꯩ ꯁꯛꯄꯗ꯫ ꯂꯤꯔꯒ ꯏꯁꯩ ꯁꯛꯄꯒꯤ ꯈꯨꯕꯥꯛ ꯅꯤꯕ ꯍꯥꯏꯕ ꯇꯥꯔꯦꯅꯦ, ꯏꯁꯝ ꯁꯝꯅꯀꯣ꯫ ꯌꯥꯝ ꯀꯟꯅ ꯇꯧꯔꯤ꯫ ꯑꯗꯣ ꯑꯁꯣꯝꯗꯗꯤ ꯉꯁꯥꯏꯒꯤ ꯄꯣꯠꯇꯨ ꯌꯥꯝ ꯈꯦꯠꯅꯈ꯭ꯔꯦ꯫ ꯑꯗꯨꯃꯗꯤ ꯏꯟꯀꯔꯦꯖꯃꯦꯟꯁꯤ ꯃꯣꯏ ꯑꯁꯣꯝꯅ ꯌꯥꯝ ꯍꯦꯜꯂꯤ꯫ ꯑꯗ ꯃꯈꯥ ꯁꯨꯝ ꯆꯠꯊꯔꯛꯄ ꯑꯣꯏꯅ ꯑꯣꯖꯥ, ꯑꯩꯈꯣꯏꯒꯤ ꯏꯁꯩꯁꯦ ꯑꯣꯖꯥꯅ ꯁꯨꯔꯒ ꯄꯥꯜꯂꯒ, ꯏꯁꯥꯅꯁꯨ ꯑꯗꯨꯝ ꯁꯨꯔ ꯄꯥꯜꯂꯒ ꯁꯛꯈꯤꯕ ꯏꯁꯩꯗꯤ ꯂꯩꯕ ꯌꯥꯎꯕ꯭ꯔꯥ? ꯀꯌꯥꯃꯨꯛ ꯀꯩꯅꯣ ꯇꯧꯕꯤ? ꯑꯁꯦꯡꯕꯒꯤꯗꯤ ꯑꯩꯅ ꯁꯛꯆꯕ ꯏꯁꯩ ꯑꯌꯥꯝꯕꯅ ꯑꯩ ꯏꯁꯥꯃꯛꯅ ꯀꯝꯄꯣꯖ ꯇꯧꯖꯕ ꯑꯌꯥꯝꯕꯅꯤ꯫ ꯑꯗꯨꯒ ꯑꯩꯈꯣꯏꯒꯤ ꯑꯣꯖꯥ ꯄꯍꯥꯔꯤ ꯃꯁꯥꯃꯛꯅꯒ ꯁꯨꯔ ꯄꯥꯟꯕꯤꯔꯝꯕ ꯌꯥꯎꯈ꯭ꯔꯦ꯫ ꯑꯗꯒꯤ ꯇꯥꯃꯣ ꯁ꯭ꯌꯥꯝꯅ ꯄꯥꯟꯕꯤꯔꯝꯕ ꯏꯁꯩ, ꯑꯗꯨꯗꯒꯤ ꯑꯩꯈꯣꯏꯒꯤ ꯃꯥꯏꯔꯦꯝꯕꯝ ꯇꯥꯃꯣ ꯖꯤꯇꯦꯟꯗ꯭ꯔ, ꯃꯥꯃꯛ ꯏꯁꯥꯃꯛꯅ ꯁꯨꯔ ꯄꯥꯟꯕꯤꯔꯝꯕꯅ ꯏꯉꯥꯒꯤ ꯅꯣꯡꯖꯨꯗ ꯅꯣꯛꯆꯔꯝꯃꯤ ꯊꯝꯕꯥꯜ ꯍꯥꯏꯗꯅ ꯏꯁꯩ ꯂꯩꯔꯤ꯫ ꯑꯗꯨꯒꯨꯝꯕ ꯑꯌꯥꯝꯕ ꯀꯩꯅꯣ ꯇꯧꯕꯤꯔꯝꯃꯦ꯫ ꯑꯗꯨꯒ ꯉꯁꯤ ꯐꯥꯎꯕꯗ ꯑꯌꯥꯝꯕꯅ ꯏꯁꯩꯗꯤ ꯑꯩ ꯏꯁꯥꯅ ꯀꯝꯄꯣꯖ ꯇꯧꯕꯅ ꯑꯌꯥꯝꯕ ꯑꯣꯏꯅ ꯇꯧꯋꯤ꯫ ꯑꯣꯖꯥꯅ ꯁꯛꯈꯤꯕ ꯏꯁꯩꯁꯤꯡꯒꯤ ꯃꯔꯛꯇꯒꯤ ꯌꯥꯝꯅ ꯐꯖꯕ ꯑꯃ ꯑꯃꯨꯛ ꯈꯪꯒꯠꯆꯒꯦ꯫ ꯇꯥꯛꯄꯤꯌꯨ꯫ ꯑꯩ ꯉꯁꯤꯗꯤ ꯑꯁꯦꯡꯕ ꯍꯥꯏꯗꯣꯛꯂꯒꯦ꯫ ꯏꯁꯩꯁꯤ ꯌꯥꯝꯅ ꯄꯣꯄꯨꯂꯔ ꯑꯣꯏꯕ ꯏꯁꯩꯅꯤ꯫ ꯁꯤꯃꯁꯨ ꯑꯣꯖꯥꯒꯤ ꯇꯥꯟꯖꯥꯁꯦ ꯂꯧꯖꯔꯒ ꯍꯥꯏꯇꯥꯔꯦ, ꯉꯁꯤ ꯁ꯭ꯇꯨꯗꯤꯑꯣꯗ ꯂꯦꯡꯕꯤꯔꯛꯄꯒꯤ ꯇꯥꯟꯖꯥꯁꯦ ꯂꯧꯖꯔꯒ ꯏꯁꯩꯁꯤ ꯃꯇꯦꯛ ꯑꯃꯇꯪ ꯈꯨꯗꯣꯜ ꯇꯥꯃꯣ ꯖꯣꯙꯆꯟꯗ꯭ꯔ ꯁꯅꯥꯁꯝ ꯗꯣꯛꯇꯔ ꯃꯥꯅ ꯏꯕꯤꯕꯅꯤ꯫ ꯑꯩ ꯉꯁꯤꯗꯤ ꯑꯁꯦꯡꯕ ꯍꯥꯏꯗꯣꯛꯂꯒꯦ, ꯑꯩꯁꯦ ꯊꯃꯣꯏꯗ ꯃꯅꯣ ꯊꯝꯂꯕꯅꯤ꯫ ꯅꯪꯒꯤ ꯌꯥꯏꯐꯕ ꯑꯣꯏꯌꯨ ꯍꯥꯏꯈ꯭ꯔꯕꯁꯨ, ꯊꯃꯣꯏꯗ ꯆꯩꯅꯥ ꯂꯣꯠꯂꯕꯅꯤ, ꯊꯃꯣꯏꯗ ꯆꯩꯅꯥ ꯂꯣꯠꯂꯕꯅꯤ꯫ ꯑꯩ ꯉꯁꯤꯗꯤ ꯑꯁꯦꯡꯕ ꯍꯥꯏꯗꯣꯛꯂꯒꯦ꯫ ꯅꯉꯣꯟꯗꯒꯤ ꯑꯩꯅ ꯍꯦꯟꯅ ꯏꯔꯥꯜꯂꯩ, ꯅꯨꯃꯤꯗꯥꯡ ꯈꯨꯗꯤꯡꯗ ꯀꯞꯂꯤꯕꯅꯤ ꯑꯩ꯫ ꯑꯁꯨꯝ ꯑꯣꯏꯔꯁꯅꯨ ꯑꯩ ꯍꯥꯏꯔꯔꯣꯏ꯫ ꯇꯨꯃꯤꯟꯅ ꯀꯞꯄꯅ ꯄꯦꯟꯖꯔꯕꯅꯤ, ꯑꯁꯨꯝ ꯑꯣꯏꯔꯁꯅꯨ ꯑꯩ ꯍꯥꯏꯔꯔꯣꯏ꯫ ꯇꯨꯃꯤꯟꯅ ꯀꯞꯄꯅ ꯄꯦꯟꯖꯔꯕꯅꯤ, ꯂꯥꯏꯕꯛꯁꯤꯗ ꯇꯥꯏꯅꯖꯔꯒ ꯑꯩꯅ ꯑꯩ ꯉꯁꯤꯗꯤ ꯑꯁꯦꯡꯕ ꯍꯥꯏꯗꯣꯛꯂꯒꯦ꯫ ꯑꯣꯟꯊꯣꯛꯅ ꯐꯖꯈ꯭ꯔꯦ, ꯑꯣꯖꯥ꯫ Thank you. ꯑꯣꯖꯥꯒꯤ ꯏꯁꯩꯁꯦ ꯁꯨꯝ ꯇꯥꯕ ꯃꯇꯝꯗ ꯑꯩꯈꯣꯏꯅ ꯑꯌꯥꯝꯕꯅ ꯏꯁꯩꯁꯦ ꯀꯥꯏꯅꯕ, ꯈꯤꯇꯪ ꯊꯃꯣꯏ ꯁꯣꯛꯄꯒꯤ ꯏꯁꯩ ꯑꯣꯏꯅ ꯑꯌꯥꯝꯕ ꯁꯨꯝ ꯇꯧꯕ꯫ ꯃꯁꯤ ꯃꯌꯦꯛꯅ ꯑꯇꯣꯞꯄꯅ ꯄꯤꯁꯜꯂꯛꯄ ꯃꯌꯦꯛꯁꯤꯅ ꯑꯣꯏꯗꯣꯏꯔꯥ, ꯅꯠꯇ꯭ꯔꯒ ꯏꯁꯥꯅ ꯁꯨꯝ ꯄꯥꯝꯖꯕꯒꯤ ꯑꯌꯥꯝꯕꯅ ꯁꯤꯗ? ꯇꯁꯦꯡꯕꯒꯤꯗꯤ ꯏꯁꯩ ꯍꯥꯏꯕꯁꯤ ꯅꯨꯡꯉꯥꯏꯅꯅꯕꯒꯤꯗꯃꯛꯇꯁꯨ ꯑꯣꯏ, ꯑꯗꯨꯒ ꯑꯋꯥꯕ ꯄꯣꯊꯥꯕꯅ, ꯍꯥꯏꯕꯗꯤ ꯃꯁꯤ ꯇꯥꯔꯒ ꯑꯩꯒꯤ ꯀꯣꯛꯇ ꯆꯪꯕ ꯍꯥꯏꯕꯁꯤ ꯗꯔꯀꯥꯔꯅꯤ ꯍꯥꯏꯖꯔꯤꯕ꯫ ꯑꯗꯨꯗꯤ ꯃꯤꯅ ꯄꯥꯝꯅꯔꯤꯁꯤ ꯉꯥꯏꯍꯥꯛꯇꯪꯒꯤ ꯅꯨꯡꯉꯥꯏꯕꯗꯨ ꯅꯠꯇꯦꯕ꯫ ꯅꯠꯇ꯭ꯔꯅꯦ? ꯉꯥꯏꯍꯥꯛꯇꯪꯒꯤ ꯅꯨꯡꯉꯥꯏꯕꯗꯨ ꯅꯠꯇꯦ, ꯑꯩꯒꯤ ꯊꯃꯣꯏꯗ ꯑꯗꯨꯝ ꯅꯨꯡꯉꯥꯏꯗꯅ ꯂꯩꯕꯗꯨ ꯄꯥꯝꯃꯦ ꯍꯥꯏꯖꯔꯤꯕ꯫ ꯑꯗꯨ ꯑꯣꯏꯇꯥꯔꯗꯤ ꯑꯩꯅ ꯑꯦꯅꯤ ꯇꯥꯏꯝ, ꯑꯦꯕ꯭ꯔꯤ ꯑꯋꯥꯔꯗ, ꯑꯦꯕ꯭ꯔꯤ ꯁꯦꯀꯦꯟꯗ ꯑꯩꯈꯣꯏꯅ ꯉꯥꯡꯅꯤꯡꯕ ꯍꯥꯏꯕ ꯄꯣꯠꯁꯤ ꯈꯔ ꯁꯦꯟꯇꯤꯃꯦꯟꯇꯦꯜ ꯑꯣꯏꯕꯁꯤꯅ ꯈꯔ ꯑꯣꯏꯕ꯭ꯔꯥ ꯍꯥꯏꯅ ꯈꯟꯕꯗ꯫ ꯁ꯭ꯇ꯭ꯔꯥꯏꯀꯤꯡ ꯑꯣꯏꯕꯁꯦ ꯁꯤꯅ ꯈꯤꯇꯪ ꯍꯦꯟꯅ ꯑꯣꯏꯒꯗ꯭ꯔꯥ ꯍꯥꯏꯅ ꯈꯜꯂꯦꯕ꯫ ꯑꯗꯨꯅ ꯑꯩ ꯑꯗꯨꯃꯥꯏꯅ ꯇꯧꯗꯅ ꯈꯔ ꯁꯦꯟꯇꯤꯃꯦꯟꯇꯦꯜ ꯑꯣꯏꯕꯔꯣꯝꯗ ꯑꯩꯅ ꯈꯔ ꯀꯟꯅ ꯑꯦꯄ꯭ꯔꯣꯆ ꯇꯧꯖꯕ ꯍꯥꯏꯇꯥꯔꯦ꯫ ꯑꯗꯨꯅꯅꯤ꯫ ꯌꯥꯝ ꯅꯨꯡꯉꯥꯏꯖꯩ꯫ ꯑꯗꯣ ꯌꯥꯝ ꯈꯪꯖꯅꯤꯡꯕ, ꯌꯥꯝ ꯏꯟꯇꯔꯦꯁꯇꯤꯡ ꯑꯣꯏꯕ ꯄꯣꯏꯟ ꯑꯃꯅ, ꯇꯥꯛꯄꯤꯌꯨ꯫ ꯑꯩꯈꯣꯏꯒꯤ ꯑꯣꯖꯥꯅ ꯏꯁꯩ ꯁꯨꯔꯒꯨꯝꯕ ꯄꯥꯟꯕ ꯃꯇꯝꯗ, ꯅꯠꯇ꯭ꯔꯒꯅ ꯏꯁꯩꯁꯦ ꯑꯣꯏꯔꯥꯏꯕ ꯃꯇꯝꯗ, ꯀꯔꯝꯕ ꯃꯇꯝꯗꯒꯗꯤ ꯑꯌꯥꯝꯕꯅ ꯑꯣꯏꯔꯥꯏꯒꯦ? ꯅꯣꯡꯉꯥꯜꯂꯝꯗꯥꯏꯗꯒꯨꯝꯕ ꯇꯧꯕ꯭ꯔꯥ, ꯅꯠꯇ꯭ꯔꯒ ꯌꯥꯆꯪꯉꯛꯄ, ꯑꯦꯅꯤ ꯃꯐꯝ ꯑꯃꯗ ꯍꯦꯛꯇ ꯑꯗꯨꯝ ꯁꯨꯔꯁꯦ ꯑꯗꯨꯝ ꯄꯥꯟꯕꯗ ꯑꯣꯖꯥꯒꯤ ꯀꯔꯤ ꯅꯨꯡꯉꯥꯏꯕ, ꯅꯨꯡꯉꯥꯏꯇꯕ ꯀꯩ ꯊꯦꯡꯅꯕꯤ? ꯑꯁꯦꯡꯕꯒꯤꯗꯤ ꯃꯁꯤ ꯑꯩꯈꯣꯏꯗ, ꯑꯩꯅ ꯄꯥꯅꯤꯡꯉꯦ ꯍꯥꯏꯗꯅꯁꯨ ꯏꯁꯩꯁꯦ ꯁꯨꯔ ꯄꯥꯟꯕꯁꯦ ꯍꯦꯛꯇ ꯌꯥꯗꯦ꯫ ꯃꯔꯝꯗꯤ ꯃꯁꯤꯗꯤ ꯑꯣꯚꯔꯐ꯭ꯂꯣ ꯑꯃ ꯑꯩꯉꯣꯟꯗ ꯏꯟꯁꯄꯌꯔ ꯇꯧꯕ ꯑꯃ ꯗꯔꯀꯥꯔ ꯂꯩ ꯍꯥꯏꯖꯔꯤꯕ꯫ ꯃꯌꯦꯛꯇꯣ ꯄꯥꯔꯕ ꯃꯇꯨꯡꯗ ꯑꯩꯉꯣꯟꯗ ꯀꯔꯤꯒꯨꯝꯕ ꯑꯃ ꯐꯤꯜ ꯇꯧꯗ꯭ꯔꯒꯗꯤ ꯁꯨꯔ ꯁꯨꯡꯇꯥ ꯇꯥꯕ ꯌꯥꯗꯕ ꯖꯥꯠꯅꯤ꯫ ꯀꯩꯅꯣ, ꯀꯟꯗꯤꯁꯟꯗꯨꯅ ꯆꯥꯟꯅꯗ꯭ꯔꯒꯗꯤ ꯁꯨꯡꯇꯥ ꯇꯥꯕ ꯅꯠꯇꯦꯕ꯫ ꯌꯥꯗꯦ꯫ ꯑꯗꯨꯅ ꯑꯗꯨꯕꯨ ꯏꯪꯉꯤꯉꯩ ꯃꯇꯝꯗ, ꯀꯅꯥꯒꯨꯝꯕꯒꯤ ꯑꯃꯠꯇ ꯁꯥꯎꯟ ꯇꯥꯗ꯭ꯔꯤꯉꯩ ꯃꯇꯝꯗ, ꯑꯥꯔꯂꯤ ꯃꯣꯔꯅꯤꯡꯒꯨꯝꯕ, ꯑꯗꯨꯗꯒꯤ ꯅꯨꯃꯤꯗꯥꯡ ꯋꯥꯏꯔꯝꯒꯨꯝꯕꯁꯤꯅ ꯈꯔꯗꯤ ꯃꯥꯒꯤ ꯁꯨꯏꯇꯦꯕꯜ ꯇꯥꯏꯝ ꯍꯥꯏꯇꯥꯔꯦꯀꯣ, ꯏꯁꯩꯒꯤꯗꯃꯛꯇꯗꯤ ꯑꯗꯨꯃꯥꯏꯅ ꯅꯨꯡꯉꯥꯏ꯫ ꯑꯗꯨꯒ ꯇꯉꯥꯏ ꯐꯗꯅ ꯌꯥꯝꯅ ꯀꯟꯗꯤꯁꯅꯦꯜꯂꯤ ꯑꯩꯈꯣꯏ ꯐꯝꯃꯤꯟꯅꯔꯒ ꯃꯁꯤꯃ ꯁꯨꯔ ꯄꯥꯟꯁꯤ ꯍꯥꯏꯕ ꯇꯥꯔꯒꯁꯨꯀꯣ, ꯐꯣꯔꯁꯤꯕꯂꯤ ꯄꯥꯟꯕꯁꯤꯒ ꯃꯁꯥꯅ ꯑꯣꯇꯣ ꯑꯣꯏꯅ ꯊꯣꯛꯂꯛꯄꯗꯨꯒ ꯌꯥꯝ ꯈꯦꯠꯅꯩ꯫ ꯑꯗꯨꯅ ꯑꯌꯥꯝꯕꯅꯗꯤ ꯑꯌꯨꯛꯇ ꯏꯪꯉꯤꯉꯩ ꯃꯇꯝꯗ ꯄꯥꯟꯕꯅ ꯑꯩꯅ ꯑꯗꯨꯃꯥꯏꯅ ꯆꯥꯟꯅꯩ꯫ ꯍꯧꯖꯤꯛꯇꯤ ꯏꯁꯩꯁꯦ, ꯁꯨꯔꯁꯦ ꯉꯥꯏꯍꯥꯛ ꯑꯩꯈꯣꯏꯅ ꯄꯣꯊꯥꯕꯗꯅꯤ ꯈꯪꯗꯦ, ꯂꯝ ꯑꯃ ꯆꯠꯄꯗꯅꯤ ꯈꯪꯗꯦ, ꯁꯨꯔ ꯃꯇꯦꯛ ꯑꯃ ꯍꯦꯛ ꯅꯤꯡꯁꯤꯡꯉꯛꯄ ꯃꯇꯝꯗ ꯑꯣꯖꯥꯅ ꯍꯧꯖꯤꯛꯇꯤ ꯔꯦꯀꯣꯔꯠ ꯇꯧꯕꯒꯤ ꯈꯨꯗꯣꯡꯆꯥꯕꯁꯨ ꯃꯌꯥꯝ ꯂꯩꯖꯔꯦ ꯍꯥꯏꯖꯔꯤꯕ꯫ ꯍꯥꯟꯅꯗꯤ ꯃꯃꯥꯡꯉꯩꯗꯗꯤ ꯀꯃꯥꯏꯅ ꯇꯧꯕꯤ, ꯁꯨꯔꯁꯦ ꯉꯥꯏꯍꯥꯛꯇꯪ ꯊꯝꯍꯧꯅꯕ ꯍꯣꯠꯅꯕ ꯍꯥꯏꯕ ꯇꯥꯔꯦ? ꯑꯁ, ꯃꯗꯨꯗꯤ ꯍꯥꯏꯁꯨ ꯍꯥꯏꯕꯅꯤ, ꯌꯥꯝ ꯐꯖꯕ ꯀꯣꯏꯁꯟꯅꯤ ꯅꯪꯅ ꯍꯧꯖꯤꯛ ꯍꯥꯏꯕꯤꯔꯤꯁꯦ꯫ ꯃꯁꯤ ꯁꯨꯔꯁꯦ ꯑꯩꯅ ꯐꯖꯅ ꯃꯌꯦꯛꯇꯨꯒ ꯑꯩꯅ ꯁꯝ ꯑꯩꯉꯣꯟꯗ ꯗꯥꯏꯔꯤ ꯌꯥꯎꯔꯦ꯫ ꯑꯗꯨꯒ ꯇꯧꯔꯒ ꯑꯩꯅ ꯀꯣꯛꯁꯦ ꯊꯣꯛꯂꯛꯄ ꯁꯨꯔꯁꯦ ꯑꯩꯅ ꯐꯖꯅ ꯍꯟꯖꯟ ꯍꯟꯖꯟ ꯑꯩ ꯀꯣꯛꯇ ꯂꯩꯈ꯭ꯔꯕ꯫ ꯑꯗꯨꯒ ꯌꯨꯝ ꯌꯧꯔꯒ ꯍꯥꯔꯃꯣꯅꯤꯌꯝ ꯄꯥꯏꯔꯒ ꯉꯁꯥꯏꯒꯤ ꯁꯨꯔꯗꯣ ꯄꯨꯔꯥ ꯅꯦꯠꯁꯤ ꯁꯝꯅꯈꯤꯗ꯭ꯔꯕ꯫ ꯄꯨꯊꯣꯛꯄꯗ ꯌꯥꯝ ꯋꯥꯅ ꯊꯣꯛꯄꯅꯦꯕ꯫ ꯋꯦꯕꯁꯥꯏꯠꯁꯤ ꯄꯨꯔꯥ ꯁꯝꯅꯈꯤꯗ꯭ꯔꯕ꯫ ꯑꯗꯨ ꯅꯦꯠ ꯁꯨꯡꯐꯪ ꯐꯪꯗꯗꯅ ꯉꯁꯥꯏꯒꯤ ꯐꯖꯈꯤꯕ ꯇ꯭ꯌꯨꯟꯗꯣ ꯇꯁꯦꯡꯅ ꯄꯨꯔꯥ ꯃꯥꯡꯕ ꯌꯥꯝ ꯌꯥꯎꯈ꯭ꯔꯦ꯫ ꯌꯥꯝꯅ ꯑꯗꯨꯗꯤ ꯌꯥꯝ ꯇꯣꯏꯈ꯭ꯔꯦ꯫ ꯑꯁꯦꯡꯕꯒꯤ ꯑꯩꯈꯣꯏ ꯑꯣꯖꯥ ꯁꯝ ꯑꯣꯖꯥꯁꯤꯡ ꯃꯅꯤꯄꯨꯔꯗ ꯐꯥꯎꯔꯤꯕ ꯃꯌꯥꯝꯁꯦ, ꯁꯤ ꯑꯌꯥꯝꯕ ꯂꯣꯏ ꯊꯣꯛꯑꯝꯒꯗ꯭ꯔꯥ ꯍꯥꯏꯅ ꯈꯜꯂꯤ꯫ ꯑꯗꯣ ꯉꯁꯤꯒꯤꯗꯤ ꯍꯧꯖꯤꯛꯇꯤ ꯃꯣꯕꯥꯏꯜꯁꯤꯗ ꯂꯣꯏ ꯌꯥꯎꯔꯕꯅꯤꯅ ꯑꯗꯨꯒꯤ ꯏꯁꯥ ꯏꯁꯥꯗ ꯃꯣꯕꯥꯏꯜ ꯑꯃꯁꯨ ꯌꯥꯎꯔ ꯑꯗꯨꯝ ꯆꯠꯂꯕꯅꯤꯅ꯫ ꯑꯗꯨꯛꯀꯤ ꯃꯇꯤꯛ ꯀꯝꯐꯣꯔꯇꯦꯕꯜ ꯑꯣꯏꯔꯦ ꯁꯤꯃꯗꯤ꯫ ꯌꯥꯝ ꯅꯨꯡꯉꯥꯏ꯫ ꯁꯤꯒꯤ ꯍꯥꯏꯔꯨꯔꯒꯗꯤ ꯍꯧꯖꯤꯛꯇꯤ ꯁꯨꯔ ꯄꯥꯟꯕꯁꯦ ꯑꯩꯅ ꯏꯁꯥꯅ ꯅꯤꯡꯁꯤꯡꯈꯤꯕ ꯁꯨꯔꯁꯦ ꯑꯗꯨꯝ ꯔꯦꯀꯣꯔꯠ ꯇꯧꯔ ꯊꯝꯍꯧꯔꯕꯅꯤꯅ ꯈꯨꯗꯣꯡꯆꯥꯕꯁꯦ ꯑꯗꯨꯛꯀꯤ ꯃꯇꯤꯛꯇꯤ ꯍꯦꯜꯂꯅꯦꯕ ꯍꯧꯖꯤꯛꯁꯦ꯫ ꯑꯌꯥꯝꯕ 90% ꯑꯗꯨꯃꯥꯏꯅ ꯇꯧꯔꯤꯅꯤ ꯍꯧꯖꯤꯛ ꯍꯧꯖꯤꯛꯁꯦ꯫ ꯑꯗꯣ ꯑꯣꯖꯥ, ꯏꯁꯩꯁꯤꯗ ꯑꯗꯨꯝ ꯃꯈꯥ ꯇꯥꯅ ꯍꯧꯖꯤꯛꯁꯦ ꯏꯁꯩꯒꯤ, ꯃꯇꯝ ꯏꯁꯩꯒꯤ ꯀꯩꯅꯣꯁꯦ ꯀꯗꯥꯏ ꯐꯥꯎꯕ ꯆꯪꯁꯤꯟꯕꯤꯒꯦꯅ ꯈꯟꯕꯤꯔꯤ? ꯍꯌꯦꯡ ꯀꯔꯤ ꯀꯔꯤ ꯄ꯭ꯂꯥꯟ ꯂꯩꯕꯤꯔꯤ ꯇꯨꯡꯒꯤ? ꯇꯁꯦꯡꯕꯒꯤꯗꯤ ꯑꯩ ꯌꯥꯝꯅ ꯅꯤꯡꯕ ꯀꯥꯏꯕ ꯑꯩ ꯐꯪꯖꯈꯤ꯫ ꯃꯔꯝꯗꯤ ꯉꯁꯥꯏ ꯑꯩꯅ ꯍꯥꯏꯖꯈꯤꯕ ꯏꯟꯇꯔꯅꯦꯁꯅꯦꯜ ꯃꯥꯔꯀꯦꯠꯇ ꯆꯠꯍꯟꯕ ꯌꯥꯕ ꯍꯥꯏꯗꯅ ꯑꯩꯈꯣꯏꯅ ꯂꯥꯏꯁꯣꯜ ꯏꯁꯩꯒꯤ ꯏꯕꯦꯝ ꯄꯨꯁꯄꯔꯥꯅꯤꯒ ꯁꯔꯤꯇꯥ ꯒꯖꯃꯤꯔꯒ ꯑꯩꯈꯣꯏ ꯏꯕꯦꯝ ꯔꯥꯍꯨꯜꯒ ꯇꯧꯈꯤꯕꯒꯤ ꯔꯦꯀꯣꯔꯗꯤꯡꯁꯤ ꯑꯩ ꯊꯥꯗꯅ ꯑꯁꯣꯝꯗ ꯑꯩꯈꯣꯏꯒꯤ ꯏꯟꯇꯔꯅꯦꯁꯅꯦꯜ ꯃꯥꯔꯀꯦꯠ ꯁꯦꯟꯇꯔ ꯑꯃꯗ ꯊꯥꯔꯨꯕ ꯃꯇꯝꯗ ꯑꯩꯈꯣꯏꯒꯤ ꯔꯦꯀꯣꯔꯗꯤꯡꯒꯤ ꯁ꯭ꯇꯨꯗꯤꯑꯣꯒꯤ ꯀ꯭ꯋꯥꯂꯤꯇꯤꯁꯦ, ꯃꯔꯝꯗꯤ ꯃꯤꯅ ꯀꯔꯣꯔꯗ ꯆꯪꯉꯒ ꯇꯧꯔꯛꯄꯅꯤ, ꯂꯥꯈꯇ ꯆꯪꯉ ꯇꯧꯔꯛꯄꯅꯤ, ꯑꯩꯈꯣꯏ ꯁꯣꯝ ꯅꯥꯀꯟꯗꯅ ꯂꯤꯁꯤꯡꯂꯣꯝꯗ ꯁꯝ ꯂꯥꯈ 5-10 ꯊꯥꯗꯔꯒ ꯇꯧꯕ ꯁ꯭ꯇꯨꯗꯤꯑꯣ ꯑꯣꯏꯅ ꯇꯧꯕꯅꯤꯅ ꯃꯥꯒꯤ ꯄ꯭ꯔꯣꯄꯔꯇꯤꯗꯨ ꯈꯦꯠꯅꯔꯛꯄꯒꯤ ꯃꯇꯨꯡ ꯏꯟꯅ ꯍꯧꯖꯤꯛ ꯅꯣꯀꯤꯌꯥꯅ ꯀꯥꯞꯄ ꯀꯦꯃꯦꯔꯥꯗꯨꯒ ꯑꯗꯒꯤ ꯍꯧꯖꯤꯛ ꯑꯣꯞꯄꯣ ꯑꯗꯨꯗꯒꯤ ꯀꯔꯤ ꯀꯔꯤ ꯑꯅꯧ ꯑꯅꯧꯕ ꯃꯌꯥꯝ ꯊꯣꯛꯂꯛꯑꯦꯗꯅ꯫ ꯑꯅꯧꯕ ꯑꯥꯏꯐꯣꯟ ꯁꯤꯒꯨꯝꯕ ꯃꯌꯥꯝꯁꯤꯅ ꯀꯥꯞꯄ ꯀꯦꯃꯦꯔꯥꯗꯨꯒ ꯍꯌꯦꯡ ꯃꯥꯅ ꯀꯩꯅꯣ ꯇꯧꯔꯛꯄ ꯃꯇꯝꯗ ꯆꯥꯝꯊꯣꯔꯛꯄ ꯃꯇꯝꯗ ꯈꯦꯠꯅꯩꯗꯅ꯫ ꯑꯁꯨꯃꯥꯏꯅ ꯇꯧꯗꯅ ꯑꯩꯅ ꯂꯧꯖꯔꯨꯕ ꯔꯦꯀꯣꯔꯗꯤꯡꯗꯣ ꯄꯨꯔꯥ ꯐ꯭ꯔꯨꯠꯂꯦꯁ ꯑꯣꯏꯈꯤ꯫ ꯑꯗꯨꯅ ꯉꯁꯤ ꯑꯩꯒꯤ ꯊꯃꯣꯏꯗ ꯍꯧꯖꯤꯛ ꯑꯩ ꯇꯁꯦꯡꯅ ꯃꯌꯥꯝ ꯃꯐꯝꯗ ꯊꯝꯖꯔꯤꯁꯦ, ꯀꯔꯤꯒꯨꯝꯕ ꯃꯄꯨꯒꯤ ꯊꯧꯖꯥꯜ ꯐꯪꯕ ꯇꯥꯔꯒꯗꯤ ꯑꯩ ꯅꯣꯡꯃ ꯅꯠꯇ꯭ꯔ ꯅꯣꯡꯃꯗꯤ ꯈꯤꯇꯪ ꯃꯁꯛ ꯅꯥꯏꯕ ꯁ꯭ꯇꯨꯗꯤꯑꯣ ꯑꯃꯗꯤ ꯑꯩ ꯃꯅꯤꯄꯨꯔꯗ ꯑꯩ ꯊꯝꯖꯅꯤꯡꯉꯤ꯫ ꯃꯔꯝꯗꯤ ꯑꯩꯈꯣꯏꯒꯤ ꯐꯈ꯭ꯔꯕ ꯑꯗꯨꯒꯨꯝꯕ ꯑꯉꯥꯡ ꯍꯧꯒꯠꯂꯛꯏꯕ ꯁꯥꯇ꯭ꯔ, ꯑꯗꯨꯗꯒꯤ ꯀꯩꯅꯣ ꯃꯌꯥꯝꯁꯤꯅ ꯃꯥꯅ ꯄꯨꯊꯣꯛꯆꯔꯤꯕ ꯄ꯭ꯔꯗꯛꯁꯟꯗꯨ ꯑꯗꯨ ꯑꯁꯣꯝ ꯅꯥꯀꯟꯗ ꯀꯩꯅꯣ ꯇꯧꯕ ꯉꯝꯗ꯭ꯔꯒꯗꯤ ꯃꯗꯨ ꯊꯣꯏꯅ ꯚꯦꯂꯨ ꯌꯥꯎꯗ꯭ꯔꯦ ꯍꯥꯏꯖꯔꯤꯕ꯫ ꯑꯗꯨꯅ ꯍꯧꯖꯤꯛ ꯑꯩ ꯊꯝꯃꯣꯏ ꯁꯦꯡꯅ ꯑꯩ ꯍꯧꯖꯤꯛ ꯁ꯭ꯇꯨꯗꯤꯑꯣ ꯑꯃꯗꯤ ꯑꯩ ꯁꯥꯖꯒꯦ ꯍꯥꯏꯕꯒꯤ ꯄ꯭ꯂꯥꯟ ꯂꯩꯖꯩ꯫ ꯃꯔꯝꯗꯤ ꯑꯩꯈꯣꯏ ꯏꯁꯩꯁꯤꯗ ꯇꯁꯦꯡꯅ ꯄꯨꯟꯁꯤ ꯆꯨꯞꯄꯒꯤ ꯑꯣꯏꯅ ꯗꯦꯗꯤꯀꯦꯠ ꯇꯧꯒꯦ ꯍꯥꯏꯕꯁꯤ ꯍꯦꯛ ꯑꯩ ꯈꯅꯥꯎꯁꯤꯅ ꯊꯣꯛꯏꯈꯩꯗꯤ ꯈꯣꯟꯖꯦꯜꯁꯤꯅ ꯊꯣꯛꯏꯉꯩꯒꯤꯗꯤ꯫ ꯈꯣꯟꯖꯦꯜ ꯊꯣꯛꯏꯈꯩꯗꯤ ꯑꯩ ꯏꯁꯩ ꯁꯛꯀꯦ ꯍꯥꯏꯕꯁꯤꯃꯗꯤ ꯑꯩ ꯈꯟꯖꯩ꯫ ꯃꯥꯏ ꯄꯥꯛꯄꯁꯨ ꯑꯣꯏꯕꯤꯌꯨ ꯑꯣꯖꯥ꯫ ꯑꯗꯣ ꯍꯧꯖꯤꯛꯁꯦ ꯌꯨꯝꯗ ꯑꯉꯥꯡꯁꯤꯡ ꯏꯁꯩ ꯑꯣꯔꯥꯏꯕ ꯇꯝꯕꯤꯕ ꯀꯩꯀꯩꯗꯤ ꯀꯃꯥꯏꯅ ꯆꯠꯊꯕꯤꯔꯤ? ꯑꯩ ꯇꯁꯦꯡꯅ ꯑꯩꯈꯣꯏꯒꯤ ꯀꯩꯅꯣꯒꯤ ꯑꯩꯒꯤ ꯕꯦꯛꯒ꯭ꯔꯥꯎꯟ, ꯐꯦꯃꯤꯂꯤ ꯕꯦꯛꯒ꯭ꯔꯥꯎꯟꯁꯤꯅ ꯈꯤꯇꯪ ꯑꯩꯉꯣꯟꯗ ꯀꯝꯐꯣꯔꯇꯦꯕꯜ ꯑꯣꯏꯗꯕꯗꯨꯅ ꯑꯩ ꯇꯁꯦꯡꯅ ꯄꯥꯔꯇꯤꯀꯨꯂꯔ ꯑꯉꯥꯡ ꯑꯗꯨꯝ ꯑꯩ ꯀꯩꯅꯣ ꯇꯧꯖꯗ꯭ꯔꯦ꯫ ꯔꯤꯒꯨꯂꯔ ꯅꯥꯏꯅ ꯇꯧꯗꯤ ꯇꯧꯗꯦ, ꯑꯗꯨꯒ ꯃꯥꯒꯤ ꯀꯣꯝꯄꯤꯇꯤꯁꯟꯒꯨꯝꯕ ꯂꯥꯛꯑꯝꯗꯥꯏ, ꯑꯗꯒꯤ ꯀꯔꯤꯒꯨꯝꯕ ꯃꯥꯒꯤ ꯏꯁꯦꯟꯁꯤꯌꯦꯜ ꯑꯣꯜ ꯏꯟꯗꯤꯌꯥ ꯔꯦꯗꯤꯑꯣꯗ ꯁꯨꯔ ꯀꯩꯅꯣ ꯇꯧꯒꯗꯧꯔꯦ, ꯑꯃꯨꯛꯇ ꯏꯁꯩ ꯈꯔ ꯀꯩꯅꯣ ꯇꯧꯕꯤꯌꯨ ꯍꯥꯏꯗꯅ ꯇ꯭ꯌꯨꯟ ꯄꯥꯟꯕꯤꯕ ꯈꯣꯠꯄꯤꯕ, ꯑꯗꯨꯗꯒꯤ ꯃꯉꯣꯟꯗ ꯑꯗꯨꯒꯤ ꯇꯥꯟꯅꯕ ꯈꯣꯠꯅꯕ ꯑꯗꯨꯒꯨꯝꯕꯒꯤꯗꯤ ꯑꯣꯏꯅ ꯑꯩꯅ ꯀꯩꯅꯣ ꯇꯧꯖꯔꯤ꯫ ꯔꯤꯒꯨꯂꯔ ꯀ꯭ꯂꯥꯁꯇꯤ ꯑꯩ ꯇꯧꯕ ꯉꯝꯗ꯭ꯔꯦ꯫ ꯂꯣꯏꯁꯤꯜꯂꯛꯄ ꯑꯣꯏꯅ ꯑꯣꯖꯥ, ꯍꯧꯒꯠꯂꯛꯏꯕ ꯑꯩꯈꯣꯏꯒꯤ ꯃꯇꯝ ꯏꯁꯩꯕꯨ ꯄꯥꯝꯖꯕ ꯅꯍꯥꯁꯤꯡꯁꯤꯗ ꯑꯣꯖꯥꯒꯤ ꯑꯣꯏꯕ ꯀꯔꯝꯕ ꯏꯁꯩꯒꯤ ꯂꯥꯏꯟꯁꯤꯗ ꯆꯪꯒꯦ ꯍꯥꯏ ꯇꯥꯔꯒꯗꯤ ꯀꯔꯤ ꯀꯔꯤ ꯗꯔꯀꯥꯔ ꯂꯩ, ꯑꯗꯨꯒ ꯃꯈꯣꯏꯅ ꯇꯧꯍꯟꯅꯤꯡꯕ ꯍꯦꯟꯅ ꯐꯖꯅꯕ ꯍꯥꯏꯕ ꯇꯥꯔꯦ, ꯀꯔꯝꯕ ꯃꯦꯁꯦꯖꯀꯨꯝꯕ ꯄꯤꯕꯤꯅꯤꯡꯉꯤ? ꯑꯩꯅ ꯃꯈꯣꯏꯗ ꯊꯃꯣꯏ ꯁꯦꯡꯅ ꯍꯥꯏꯖꯕ ꯇꯥꯔꯒꯗꯤ, ꯏꯁꯩ ꯁꯛꯄꯤꯒꯦ ꯍꯥꯏꯕ ꯇꯥꯔꯒꯗꯤ, ꯏꯁꯩꯁꯤ ꯀꯔꯤꯅꯣ ꯍꯥꯏꯕꯁꯤ, ꯁꯪꯒꯤꯠ ꯍꯥꯏꯕꯁꯤ ꯀꯔꯤꯅꯣ? ꯁꯪꯒꯤꯠ ꯍꯥꯏꯕꯁꯤꯗ ꯁꯪꯒꯤꯠ ꯑꯩꯈꯣꯏꯒꯤ ꯒꯥꯌꯟ, ꯋꯥꯗꯟ, ꯅ꯭ꯔꯤꯇ꯭ꯌꯟ ꯍꯥꯏꯅ ꯑꯗꯨꯃꯥꯏꯅ ꯍꯥꯏꯌꯦꯀꯣ꯫ ꯏꯁꯩ ꯍꯥꯏꯕ ꯄꯣꯠꯁꯤꯅ ꯅꯝꯕꯔ 1ꯗ ꯑꯗꯨꯃꯥꯏꯅ ꯂꯩꯌꯦꯅ ꯇꯥꯛꯄꯤ꯫ ꯃꯊꯪꯗ ꯈꯣꯡꯕ ꯊꯤꯟꯕ, ꯃꯊꯪꯗ ꯁꯥꯔꯤꯕ ꯖꯒꯣꯏ ꯅꯨꯡꯒꯣꯏ ꯃꯌꯥꯝ ꯁꯤꯒꯨꯝꯕꯁꯤꯗ, ꯑꯗꯨꯗꯤ ꯂꯩꯔꯤꯕ ꯃꯥꯒꯤ ꯀꯩꯅꯣꯗꯨꯒꯤ ꯃꯇꯣꯟꯗꯨꯗ ꯂꯩꯕ ꯇꯥꯔꯒꯗꯤ ꯄꯣꯠꯇꯨꯒꯤ ꯃꯁꯛꯇꯨ ꯈꯪꯍꯧꯗꯅ ꯃꯥꯅ ꯏꯁꯩ ꯑꯃꯅꯤꯈꯛ ꯑꯦꯜꯕꯝ ꯄꯨꯊꯣꯛꯑꯦꯔꯒ ꯑꯗꯨꯗꯒꯤ ꯍꯦꯛꯇ ꯔꯦꯀꯣꯔꯗꯤꯡ ꯇꯧ ꯂꯣꯏꯔꯦ, ꯑꯗꯨꯗꯒꯤ ꯐꯥꯎꯈ꯭ꯔꯕꯅꯤꯅ ꯏꯁꯩ ꯁꯛꯄꯅ ꯑꯌꯥꯝꯕ ꯑꯣꯏꯅ ꯇꯧꯁꯜꯂꯛꯑꯦ ꯍꯧꯖꯤꯛꯁꯦ꯫ ꯌꯥꯅꯕ ꯉꯥꯏꯍꯥꯛꯀꯤ ꯑꯣꯏꯅ ꯇꯧꯁꯟꯕꯅ ꯑꯌꯥꯝꯕ ꯑꯣꯏꯔꯦ꯫ ꯑꯗꯨꯅ ꯃꯉꯣꯟꯗ ꯍꯌꯦꯡ ꯆꯍꯤꯗꯨꯅ ꯌꯥꯝꯁꯜꯂꯛꯑꯕ ꯃꯇꯝꯗ ꯃꯥꯒꯤ ꯀꯩꯅꯣꯗꯨꯗ ꯈꯅꯥꯎꯗꯤ ꯊꯣꯛꯂꯛꯑꯣꯏꯗꯧꯔꯤꯕꯅꯤ꯫ ꯃꯔꯝꯗꯤ ꯄ꯭ꯔꯦꯛꯇꯤꯁ ꯍꯥꯏꯕ ꯑꯃ ꯗꯔꯀꯥꯔ ꯂꯩ ꯍꯥꯏꯖꯔꯤꯕ꯫ ꯑꯗꯨꯅ ꯄ꯭ꯔꯦꯛꯇꯤꯁꯁꯨ ꯌꯥꯎꯗ꯭ꯔꯒꯗꯤ ꯃꯉꯣꯟꯗ ꯀꯥꯟꯅꯗꯕ ꯊꯥꯡ ꯑꯗꯨ ꯑꯣꯏꯔꯛꯀꯗꯕꯅꯤꯅ, ꯃꯥꯅ ꯇꯧꯖꯔꯝꯕ ꯐꯤꯜꯗꯨꯗ ꯍꯧꯖꯤꯛ ꯍꯧꯖꯤꯛ ꯄꯣꯄꯨꯂꯔ ꯑꯣꯏꯔꯤꯕ ꯑꯉꯥꯡ ꯅꯨꯡꯁꯤꯕ ꯑꯥꯔꯇꯤꯁ ꯐꯖ ꯐꯖꯅ ꯁꯛꯄ ꯃꯌꯥꯝ ꯂꯩꯔꯤ꯫ ꯕꯠ ꯍꯌꯦꯡ ꯃꯥꯒꯤ ꯑꯦꯠ the and of ꯃꯥꯒꯤ ꯂꯥꯏꯐ ꯇꯥꯏꯝꯗꯨꯗꯗꯤ ꯃꯥ ꯁꯛꯄ ꯉꯝꯃꯣꯏꯕ꯫ ꯑꯗꯨꯅ ꯏꯁꯩꯁꯤ ꯐꯖꯅ ꯐꯥꯎꯟꯗꯦꯁꯟ ꯑꯃꯈꯛ, ꯌꯥꯝ ꯐꯥꯔꯝ ꯑꯣꯏꯕ ꯐꯥꯎꯟꯗꯦꯁꯟ ꯑꯃ ꯃꯥ ꯊꯝꯍꯟꯅꯤꯡꯉꯤ꯫ ꯑꯗꯨꯒ ꯏꯁꯩꯁꯤ ꯑꯣꯖꯥ ꯒꯨꯔꯨ ꯃꯁꯛ ꯈꯪꯅ ꯇꯝꯕꯤꯔꯒ ꯁꯛꯄ ꯇꯥꯔꯒꯗꯤ ꯃꯥꯒꯤ ꯂꯥꯏꯐꯇꯨ ꯄ꯭ꯔꯣꯐꯦꯁꯟ ꯅꯠꯇ꯭ꯔꯒꯗꯤ ꯈꯪꯗ꯭ꯔꯦꯀꯣ꯫ ꯍꯣꯕꯤꯒꯤꯗꯃꯛꯇꯗꯤ ꯅꯣ ꯄ꯭ꯔꯣꯕ꯭ꯂꯦꯝ, ꯕꯠ ꯃꯍꯥꯛꯅ ꯀꯔꯤꯒꯨꯝꯕ ꯄ꯭ꯔꯣꯐꯦꯁꯅꯦꯜ ꯁꯤꯡꯒꯔ ꯑꯃ ꯑꯣꯏꯕ ꯇꯥꯔꯒꯗꯤ ꯃꯍꯥꯛ ꯀꯝꯄꯜꯁꯔꯤ ꯏꯁꯩ ꯐꯖꯅ ꯇꯝꯕꯤꯌꯨ ꯁꯤꯅꯤ ꯑꯩꯅ ꯍꯥꯏꯖꯅꯤꯡꯉꯤꯁꯦ꯫ ꯌꯥꯝ ꯅꯨꯡꯉꯥꯏꯖꯩ꯫ ꯄꯨꯛꯆꯦꯜ ꯁꯦꯡꯕ, ꯕꯦꯁꯤꯛ ꯐꯟꯗꯥꯃꯦꯟꯇꯦꯜ ꯅꯣꯂꯦꯖ ꯃꯌꯥꯝ ꯑꯃ ꯏꯁꯩꯒꯤ ꯃꯔꯝꯁꯤꯗ ꯂꯩꯔꯤꯕ ꯃꯌꯥꯝꯁꯦ ꯈꯪꯉꯒ ꯑꯣꯖꯥ ꯒꯨꯔꯨ ꯅꯥꯏꯅ ꯐꯖꯅ ꯏꯁꯩꯁꯤ ꯇꯝꯕꯤꯌꯨ ꯍꯥꯏꯕꯅꯤ꯫ ꯃꯥꯅꯤ꯫ ꯌꯥꯝ ꯅꯨꯡꯉꯥꯏꯖꯩ ꯑꯣꯖꯥꯅ ꯉꯁꯤ ꯑꯩꯈꯣꯏꯒꯤ ꯇꯥꯏꯝꯁ ꯑꯣꯐ ꯃꯅꯤꯄꯨꯔꯒꯤ ꯁ꯭ꯇꯨꯗꯤꯑꯣꯗ ꯂꯦꯡꯕꯤꯔꯛꯇꯨꯅ ꯉꯁꯤꯒꯤ Coffee with Times of Manipur ꯁꯤꯒꯤ ꯊꯧꯔꯝꯁꯦ ꯃꯄꯨꯡ ꯐꯥꯍꯟꯕꯤꯕꯒꯤꯗꯃꯛꯇ꯫ ꯑꯣꯖꯥ, ꯑꯔꯣꯏꯕ ꯑꯣꯏꯅ ꯑꯩꯈꯣꯏ ꯀꯩꯅꯣꯗꯒꯤ ꯂꯝꯖꯤꯡꯕ ꯒ꯭ꯔꯨꯞꯀꯤ ꯃꯁꯥ ꯑꯃ ꯑꯣꯏꯔꯤꯕ ꯆꯤꯟꯖꯥꯛ.ꯀꯣꯝꯒꯤ ꯃꯥꯏꯀꯩꯗꯒꯤ ꯑꯣꯖꯥꯗ ꯈꯨꯗꯣꯜꯁꯦ ꯑꯝꯇꯪ ꯇꯝꯖꯒꯦ꯫ Thank you very much, thank you. ꯍꯥꯟꯅꯅ ꯊꯥꯒꯠꯆꯔꯤ꯫ ꯉꯁꯤꯒꯤ Coffee with Times of Manipurꯒꯤ ꯉꯁꯤꯒꯤ ꯑꯦꯄꯤꯁꯣꯗꯇ ꯁꯛꯅꯥꯏꯔꯕ ꯂꯝꯗꯝꯁꯤꯒꯤ ꯃꯇꯝ ꯏꯁꯩ ꯁꯩꯁꯛꯄ ꯊꯤꯡꯕꯥꯏꯖꯝ ꯕꯤꯄꯤꯟꯆꯟꯗ꯭ꯔꯒ ꯎꯅꯗꯨꯅ ꯋꯥꯔꯤ ꯁꯥꯟꯅꯕꯒꯤ ꯇꯥꯡꯀꯛ ꯑꯃ ꯉꯁꯤ ꯑꯩꯈꯣꯏ ꯃꯌꯥꯝ ꯄꯨꯟꯅ ꯌꯦꯡꯃꯤꯟꯅꯔꯦ꯫ ꯃꯊꯪꯒꯤ ꯑꯦꯄꯤꯁꯣꯗꯇ ꯑꯃꯨꯛ ꯑꯅꯧꯕ ꯒꯦꯁ ꯑꯃꯨꯛ ꯄꯨꯗꯨꯅ ꯂꯥꯛꯆꯒꯦ꯫ ꯃꯇꯝ ꯑꯗꯨ ꯐꯥꯎꯕꯗꯪꯗꯤ ꯃꯌꯥꯝ ꯄꯨꯟꯅ ꯉꯥꯏꯃꯤꯟꯅꯁꯤ꯫ ꯈꯨꯔꯨꯝꯖꯔꯤ꯫